ꯑꯗꯨꯒ ꯃꯣꯏꯁꯤ ꯍꯧꯖꯤꯛ ꯐꯥꯎꯗꯤ ꯃꯣꯏ ꯖꯦꯜ ꯂꯩꯕꯁꯨ ꯅꯠꯇꯦ, ꯆꯥꯛ ꯄꯤꯖꯔꯒ ꯊꯝꯅꯝꯃꯔꯣꯏꯗꯅ꯫ ꯂꯣꯏꯅꯃꯛ ꯑꯗꯨꯝ ꯍꯥꯠꯈ꯭ꯔ ꯉꯥꯛꯇꯅꯤꯀꯣ ꯁꯤ ꯃꯌꯥꯝ꯫ 15 ꯔꯥꯎꯟ ꯀꯥꯞꯄꯤ ꯅꯠꯇ꯭ꯔꯣ, ꯄꯥꯜꯂꯤ ꯅꯠꯇ꯭ꯔꯣ? ꯀꯔꯤꯅꯣꯕ? ꯗꯦꯠ 13ꯗ ꯐꯥꯏ, ꯑꯣꯄꯔꯦꯁꯟꯅ 17ꯗ ꯍꯧꯋꯦ꯫ ꯃꯅꯤꯁꯦ ꯁꯨꯡꯊꯥ ꯍꯦꯛ ꯊꯥꯖꯗꯦ ꯀꯣ꯫ ꯁꯣꯝꯒꯤ ꯇꯦꯔꯣꯔꯤꯁꯁꯤꯗꯤ ꯇꯦꯔꯣꯔꯤꯁ ꯃꯥꯟꯗꯔꯕ ꯖꯥꯠꯔꯥ? ꯃꯩꯇꯩꯒ ꯀꯨꯀꯤꯒꯒꯤ ꯍꯥꯏꯇꯥꯔꯦꯀꯣ, 2023ꯒꯤ ꯀꯩꯅꯣꯗꯒꯤ, ꯃꯦ 3ꯗꯒꯤ ꯏꯔꯥꯡꯁꯤ ꯊꯣꯛꯄꯅꯤꯀꯣ꯫ ꯊꯣꯛꯏꯕ ꯃꯇꯝꯁꯤꯗꯒꯤꯅ ꯉꯁꯤ ꯐꯥꯎꯕꯗ ꯃꯤꯁꯤꯡ ꯑꯃꯨꯛ ꯍꯟꯅ ꯍꯜꯂꯛꯈꯤꯗ꯭ꯔꯕ ꯀꯣ? ꯃꯤꯁꯤꯡ ꯃꯌꯥꯝꯁꯦ꯫ ꯃꯤꯁꯤꯡ ꯃꯌꯥꯝ ꯃꯥꯡꯈ꯭ꯔꯕ, ꯃꯥꯡꯈꯤꯕ ꯀꯣ? ꯃꯌꯥꯝꯁꯦ꯫ ꯍꯜꯂꯛꯈꯤꯗ꯭ꯔꯕ ꯃꯌꯥꯝꯁꯤ ꯍꯧꯖꯤꯛ ꯐꯥꯎꯒꯤ ꯑꯣꯏꯅꯗꯤ ꯅꯥꯒꯥꯒꯤ ꯀꯩꯅꯣꯁꯤ ꯇꯔꯨꯛꯁꯤ ꯍꯥꯞꯆꯤꯜꯂꯒꯗꯤ ꯃꯤ 38 ꯁꯨꯔꯦ꯫ ꯍꯜꯂꯛꯈꯤꯗ꯭ꯔꯕꯅꯤꯀꯣ ꯁꯦ꯫ ꯁꯤꯗ ꯑꯩꯈꯣꯏꯒꯤ ꯆꯍꯤ 17ꯇ ꯉꯥꯏꯔꯤꯕ ꯂꯤꯡꯊꯣꯏꯉꯝꯕꯤ ꯌꯥꯎꯔꯤ꯫ ꯂꯤꯡꯊꯣꯏꯉꯝꯕꯤ ꯑꯃꯗꯤ ꯍꯦꯝꯖꯤꯠ꯫ ꯑꯗꯩ ꯍꯦꯝꯖꯤꯠ ꯌꯥꯎꯔꯤ ꯀꯣ, ꯃꯣꯏ ꯌꯥꯎꯔꯤ꯫ ꯑꯗꯒꯤ then ꯑꯇꯩ ꯑꯇꯩ ꯑꯍꯟ ꯃꯌꯥꯝ ꯑꯃ ꯌꯥꯎꯔꯤ, ꯄꯥꯎꯃꯤ ꯑꯣꯏꯔꯝꯕ ꯑꯃꯁꯨ ꯌꯥꯎꯔꯤꯀꯣ꯫ ꯏꯅꯛ ꯅꯛꯄ ꯁꯤꯗ ꯌꯥꯎꯔꯤꯀꯣ꯫ ꯁꯤ ꯃꯌꯥꯝꯁꯤ ꯍꯜꯂꯛꯈꯤꯗ꯭ꯔꯕꯅꯤ꯫ ꯍꯜꯂꯛꯈꯤꯗ꯭ꯔꯕꯁꯤ ꯃꯌꯨꯝꯅ ꯂꯣꯏꯅꯃꯛ ꯃꯁꯤꯒꯤꯁꯦ ꯃꯤꯁꯤꯡ ꯔꯤꯄꯣꯔꯠ ꯐꯥꯏꯜ ꯇꯧꯏ꯫ Then ꯑꯗꯒꯤꯗꯤ ꯒꯚꯔꯟꯃꯦꯟꯠꯅ ꯊꯤ ꯍꯥꯏ ꯅꯠꯇ꯭ꯔꯥ? ꯑꯗꯒꯤ ꯀꯩꯅꯣ ꯇꯧꯏ ꯍꯥꯏ, ꯑꯗꯨꯝ ꯇꯧꯔꯒ ꯍꯧꯖꯤꯛ ꯐꯥꯎꯕ ꯑꯣꯜꯂꯩ ꯄꯥꯂꯩ ꯇꯧꯔꯒ ꯄꯥꯎꯈꯨꯝ ꯑꯝꯇ ꯐꯪꯗꯦ꯫ ꯌꯥꯏꯀꯣ ꯁꯦ? ꯁꯤꯒꯤ ꯄꯥꯎꯈꯨꯝ ꯐꯪꯗꯕꯁꯤꯗ ꯑꯩꯈꯣꯏꯅ ꯌꯦꯡꯃꯤꯟꯅꯕ ꯌꯥꯕ ꯄꯣꯠꯁꯤ ꯀꯃꯜ ꯕꯥꯕꯨꯒꯤ ꯃꯇꯥꯡ ꯑꯃ ꯍꯧꯗꯣꯛꯄꯤꯔꯛꯑꯦ, ꯅꯠꯇ꯭ꯔꯥ? ꯀꯃꯜ ꯕꯥꯕꯨꯁꯤ 2023 ꯑꯣꯏꯔꯝꯗꯧ ꯃꯥꯜꯂꯦ ꯑꯩꯅ ꯈꯟꯕꯗ꯫ 24, 24ꯒꯤ ꯅꯕꯦꯝꯕꯔꯒꯤ ꯇꯥꯡ 25ꯗ 25ꯗ ꯃꯥꯁꯦ ꯐꯥꯕꯅꯤ, ꯅꯠꯇ꯭ꯔꯥ? ꯃꯥꯁꯦ ꯐꯥꯕꯅꯤ꯫ ꯀꯥꯏꯗꯩ ꯐꯥꯕꯅꯣ? ꯁꯤꯅꯤꯀꯣ ꯑꯩꯈꯣꯏ ꯌꯥꯝ ꯉꯛꯏꯁꯦ꯫ 57 ꯃꯥꯎꯟꯇꯦꯟ ꯗꯤꯕꯤꯖꯟ ꯂꯩꯃꯈꯣꯡꯗ ꯂꯩꯔꯤꯕ ꯂꯥꯟꯃꯤꯒꯤ ꯍꯦꯗꯀ꯭ꯋꯥꯔꯇꯔ ꯁꯤꯗ ꯆꯪꯈꯤꯕꯅꯦꯕ ꯃꯥꯁꯤ, ꯅꯠꯇ꯭ꯔꯥ? ꯆꯪꯈꯤꯕꯅꯤ꯫ ꯃꯥ ꯆꯪꯈꯤꯕꯁꯤ ꯀꯅꯥ ꯀꯅꯥꯅ, ꯃꯤꯅ ꯍꯥꯏꯕ ꯅꯠꯇꯦ, ꯑꯃꯅ ꯍꯥꯏꯕ ꯅꯠꯇꯦ, ꯉꯁꯥꯏꯒꯤ CCTV ꯀꯦꯃꯦꯔꯥꯗ ꯒꯥꯔꯤ ꯃꯆꯥ ꯑꯃ ꯇꯣꯡꯉꯒ ꯃꯥ ꯆꯪꯈꯤꯕꯁꯦ ꯎꯏ꯫ ꯑꯁꯤ ꯀꯟꯐꯥꯔꯝꯅꯤ꯫ ꯌꯥꯏꯀꯣ? ꯀꯟꯐꯥꯔꯝꯅꯤ꯫ ꯃꯔꯛ ꯊꯤꯕ ꯈꯪꯗ꯭ꯔꯤꯅꯦꯕ꯫ ꯀꯗꯥꯏꯗ ꯊꯣꯡ ꯑꯅꯤ ꯐꯥꯠꯄꯁꯨ ꯅꯠꯇꯦ, ꯑꯍꯨꯝ ꯐꯥꯠꯄꯁꯨ ꯅꯠꯇꯦ, ꯃꯦꯃꯥꯟ ꯇꯥꯗꯦ꯫ ꯀꯃꯥꯏꯅ ꯇꯧꯅ ꯀꯥꯏꯗ ꯄꯨꯈ꯭ꯔꯕꯅꯣ ꯈꯪꯗꯦ꯫ ꯑꯗꯨ ꯃꯥꯡꯈ꯭ꯔꯦꯀꯣ, ꯅꯠꯇ꯭ꯔꯥ? ꯃꯥꯡꯕꯗꯨ ꯌꯥꯝ ꯀꯟꯅ ꯊꯤ ꯍꯥꯏ, ꯑꯣꯄꯔꯦꯁꯟ ꯌꯥꯝ ꯀꯟꯅ ꯇꯧꯏ ꯍꯥꯏ꯫ ꯆꯞ ꯃꯥꯟꯅꯩꯀꯣ ꯍꯧꯖꯤꯛꯀꯤꯁꯤꯒ꯫ ꯗ꯭ꯔꯃꯥ ꯆꯞ ꯃꯥꯟꯅꯩ꯫ ꯑꯣꯄꯔꯦꯁꯟ ꯌꯥꯝ ꯀꯟꯅ ꯇꯧꯏ ꯍꯥꯏ, ꯍꯨꯏꯒ ꯊꯥꯔꯛꯇꯅ ꯑꯗꯨꯁꯨ ꯃꯇꯝꯗꯨꯁꯨ ꯑꯗꯨꯝ ꯇꯧꯋꯦꯕꯀꯣ꯫ ꯑꯗꯨꯝ ꯐꯪꯈꯤꯗꯦ꯫ ꯑꯗꯨꯒ then Manipur ꯒꯚꯔꯟꯃꯦꯟꯠꯅ ꯃꯗꯨ ꯑꯩꯈꯣꯏꯒꯤ ꯀꯩ ꯍꯥꯏꯇꯥꯔꯦ, ꯑꯩꯈꯣꯏꯒꯤ CBIꯗ ꯁꯤꯟꯅꯩ꯫ ꯀꯃꯜ ꯕꯥꯕꯨꯒꯤ ꯃꯇꯥꯡꯗ CBIꯗ ꯁꯤꯟꯅꯩ ꯀꯣ꯫ ꯑꯩꯈꯣꯏꯅ ꯈꯪꯃꯤꯟꯅꯗꯧꯁꯦ, ꯔꯥꯖ, ꯑꯩꯈꯣꯏꯒꯤ ꯃꯅꯤꯄꯨꯔ ꯒꯚꯔꯟꯃꯦꯟꯠꯀꯤ ꯀꯩꯅꯣꯁꯤꯗ CBI ꯍꯥꯏꯕ ꯑꯃꯒ ꯂꯩ, ꯑꯃꯅ ꯀꯩ, NIA ꯍꯥꯏꯕ ꯑꯃꯒ ꯂꯩ꯫ ꯃꯁꯤ ꯃꯣꯏ ꯐꯨꯔꯤꯠꯈꯥꯎꯗ ꯌꯥꯎꯕ ꯄꯣꯠꯅꯤꯀꯣ꯫ ꯑꯅꯤꯁꯤꯗ ꯁꯤꯟꯅꯩ ꯍꯥꯏꯔꯒ ꯀꯦꯁ ꯃꯌꯥꯝꯁꯤꯡꯁꯦ, ꯁꯤꯒꯤ ꯃꯇꯥꯡꯗ ꯍꯧꯔꯛꯄ ꯏꯍꯧꯁꯤꯡꯁꯦ ꯃꯣꯏꯅ ꯀꯃꯥꯏꯅ ꯇꯧꯒꯦꯕꯨ ꯁꯟꯇꯥꯏꯅꯕ ꯌꯥꯅꯦꯕꯀꯣ꯫ ꯑꯩꯈꯣꯏꯅ ꯇꯧꯔꯗꯤ ꯃꯗꯨ ꯉꯝꯃꯔꯣꯏꯗꯕ ꯄꯣꯠ ꯑꯃꯅꯤ꯫ ꯃꯣꯏꯅ ꯇꯧꯔꯛꯑꯅꯤ, ꯄꯨꯊꯣꯔꯛꯑꯅꯤ, ꯅꯠꯇ꯭ꯔꯥ? ꯂꯣꯏꯅꯃꯛ ꯃꯔꯥꯜ ꯂꯩꯕꯒꯤ ꯆꯩꯔꯥꯛ ꯄꯤꯔꯗꯕꯅꯤ, ꯁꯤꯕꯒꯤ ꯆꯩꯔꯥꯛ ꯄꯤꯔꯗꯕꯅꯤ, ꯂꯣꯏꯅ ꯍꯥꯏꯔꯒ ꯃꯌꯥꯝꯗꯨ ꯌꯥꯁꯤꯟꯅꯅꯕ ꯊꯦꯝꯕꯁꯦ ꯀꯅꯥꯒꯤ ꯃꯊꯧ ꯑꯣꯏꯒꯦ ꯍꯥꯏꯔ ꯀꯥꯟꯗ ꯃꯅꯤꯄꯨꯔ ꯒꯚꯔꯟꯃꯦꯟꯠꯀꯤ ꯃꯊꯧ ꯑꯣꯏꯔꯒ ꯂꯥꯛꯏ꯫ ꯃꯗꯨꯒꯤ ꯄꯔꯤꯡꯗꯣ ꯍꯧꯖꯤꯛꯁꯨ ꯑꯗꯨꯝ ꯁꯝꯊꯔꯒꯗꯧꯔꯤꯕ꯭ꯔꯥ ꯍꯥꯏꯕ ꯄꯣꯠꯇꯨꯅꯤ ꯑꯩꯈꯣꯏ ꯂꯥꯛꯏꯁꯦ, ꯅꯠꯇ꯭ꯔꯥ? ꯔꯥꯏꯠ꯫ ꯑꯗꯨ ꯀꯩꯗꯧꯔꯦ? ꯍꯥꯏ ꯀꯣꯔꯠꯇ ꯂꯥꯛꯏ ꯀꯣ, ꯍꯥꯏ ꯀꯣꯔꯠꯇꯁꯨ ꯂꯥꯛꯏ꯫ ꯍꯥꯏ ꯀꯣꯔꯠꯅ ꯅꯣꯇꯤꯁ ꯏꯁꯨ ꯇꯧꯏ, ꯅꯣꯇꯤꯁ ꯏꯁꯨ ꯇꯧꯏ, ꯃꯣꯏ ꯊꯣꯛꯄ ꯑꯗꯨꯝ ꯄꯥꯎꯈꯨꯝ ꯄꯤꯔꯛꯏ꯫ ꯍꯥꯏ ꯀꯣꯔꯠꯁꯨ ꯑꯗꯨꯝ ꯇꯨꯃꯤꯟꯅ ꯑꯗꯨꯝ ꯂꯩ, ꯀꯔꯤꯝꯇ ꯍꯧꯖꯤꯛ ꯐꯥꯎꯕꯗ ꯃꯅꯥ ꯃꯅꯤꯟ ꯅꯥꯏꯗꯦ, ꯅꯠꯇ꯭ꯔꯥ? ꯁꯤꯒ ꯆꯞ ꯃꯥꯟꯅꯩ, ꯀꯔꯤꯝ ꯈꯦꯠꯅꯗꯦ꯫ ꯍꯧꯖꯤꯛꯀꯤꯗꯨꯁꯨ 57 ꯃꯥꯎꯟꯇꯦꯟ ꯗꯤꯕꯤꯖꯟꯗꯒꯤ ꯌꯥꯝ ꯂꯥꯞꯄ ꯃꯐꯝꯁꯨ ꯅꯠꯇꯦ꯫ ꯀꯤꯂꯣꯃꯤꯇꯔ 2ꯃꯨꯛꯀꯤ ꯆꯥꯡꯗ ꯂꯩꯌꯦꯅ ꯌꯨꯅꯥꯏꯇꯦꯗ ꯅꯥꯒꯥ ꯀꯥꯎꯟꯁꯤꯜꯅꯁꯨ ꯍꯥꯏꯔꯤ꯫ ꯌꯥꯝ ꯅꯛꯏꯀꯣ꯫ ꯌꯥꯝ ꯅꯛꯄ ꯃꯐꯝꯗꯅꯤ꯫ ꯌꯥꯝ ꯅꯛꯄ ꯃꯐꯝꯅꯤꯀꯣ꯫ ꯑꯗꯒꯤ then Assam ꯔꯥꯏꯐꯜꯒꯤ 33 ARꯒꯤꯁꯨ ꯑꯁꯣꯝ ꯅꯥꯀꯟꯒꯤꯁꯨ ꯌꯥꯝ ꯅꯛꯄ ꯃꯐꯝꯅꯤ, ꯅꯠꯇ꯭ꯔꯥ? ꯑꯗꯨꯁꯨ ꯀꯤꯂꯣꯃꯤꯇꯔ 1.5, 2ꯃꯨꯛꯀꯤ ꯔꯦꯟꯖꯅꯦꯕꯀꯣ꯫ ꯃꯣꯏꯒꯤ ꯃꯤꯠꯌꯦꯡ ꯃꯈꯥꯗ ꯂꯩꯕ ꯃꯐꯝꯗ ꯃꯥꯡꯉꯤꯅꯦꯕꯀꯣ꯫ ꯑꯗꯨꯒ then ꯀꯃꯜ ꯕꯥꯕꯨꯒꯤꯁꯤꯗꯤ ꯃꯥꯡꯉꯤꯁꯤꯗꯤ ꯀꯗꯥꯏꯗ ꯃꯥꯡꯉꯤꯅꯣ? ꯂꯥꯟꯃꯤꯒꯤ ꯀꯦꯝ ꯃꯅꯨꯡꯗ ꯃꯥꯡꯉꯤꯅꯤ ꯀꯣ, ꯃꯥꯡꯉꯤꯅꯤꯀꯣ꯫ ꯑꯗꯨꯅ ꯑꯁ꯭ꯋꯥꯏ ꯑꯦꯔꯤꯌꯥꯁꯤꯗ ꯑꯁꯥꯝ ꯔꯥꯏꯐꯜꯒꯤ ꯑꯦꯔꯤꯌꯥ, then 57 mountain ꯗꯤꯕꯤꯖꯟꯒꯤ ꯂꯩꯃꯈꯣꯡꯗ ꯂꯩꯕ ꯁꯤꯒꯤ ꯑꯦꯔꯤꯌꯥ ꯑꯁ꯭ꯋꯥꯏꯁꯦ ꯀꯃꯥꯏꯅ ꯇꯧꯒꯦꯕꯨ, ꯀꯩꯅꯣꯒꯤ ꯀꯨꯀꯤꯁꯤꯡꯒꯤ ꯌꯥꯝ ꯁ꯭ꯇ꯭ꯔꯣꯡꯍꯣꯜ ꯑꯣꯏꯕ ꯖꯒꯥ ꯑꯣꯏꯌꯦꯕ꯫ ꯌꯥꯝ ꯁ꯭ꯇ꯭ꯔꯣꯡꯍꯣꯜ ꯑꯣꯏꯕ ꯃꯐꯝꯅꯦꯕ꯫ ꯀꯔꯤꯒꯤꯅꯣ ꯍꯥꯏꯔꯒꯗꯤ ꯇꯥꯡꯈꯨꯜꯅ ꯀꯥꯞꯄꯛꯑꯒꯁꯨ, ꯃꯩꯇꯩꯅ ꯂꯥꯟꯗꯥꯔꯛꯑꯒꯁꯨ ꯊꯣꯛ ꯂꯥꯎ ꯆꯦꯟꯍꯟꯕ ꯌꯥꯕ, ꯅꯠꯇ꯭ꯔꯥ? ꯑꯗꯒꯤꯗꯤ ꯊꯣꯛ ꯂꯥꯎꯅ ꯂꯩꯁꯟꯕ ꯌꯥꯕ, ꯃꯣꯏ ꯍꯤꯡꯕ, ꯑꯗꯨꯒ ꯃꯤꯉꯣꯟꯗ ꯀꯥꯞꯄꯨꯔꯦꯗꯅ, ꯀꯥꯞꯄꯨꯔꯁꯨ ꯆꯪꯁꯤꯜꯂꯒ ꯃꯤꯆꯝ ꯑꯗꯨꯝ ꯁꯥꯔꯒ ꯑꯗꯨꯝ ꯂꯩꯕ꯫ ꯁꯤꯒꯤ ꯄꯣꯠꯁꯤ, ꯁꯤꯒꯤ ꯇꯦꯛꯇꯤꯛꯁꯤ ꯁꯥꯟꯅꯔꯒ ꯂꯩꯔꯛꯄꯅꯤ꯫ ꯁꯤꯃ ꯑꯩꯈꯣꯏꯅ ꯎꯕ ꯐꯪꯉꯤ꯫ ꯁꯤ ꯂꯩꯔꯦ꯫ ꯑꯗꯨ ꯑꯣꯏꯔꯒꯗꯤ ꯍꯧꯖꯤꯛꯀꯤ ꯇꯔꯨꯛꯁꯤ ꯐꯥꯔꯦ꯫ ꯇꯔꯨꯛ ꯐꯥꯕꯁꯤ ꯑꯩꯈꯣꯏꯅ ꯑꯗꯨꯝ ꯃꯁꯤꯒꯤꯁꯤ ꯗꯤꯀ꯭ꯂꯦꯌꯔ ꯇꯧꯗꯕꯒꯤ ꯋꯥꯅꯤ ꯃꯅꯤꯄꯨꯔ ꯒꯚꯔꯟꯃꯦꯟꯠꯅ, ꯅꯠꯇ꯭ꯔꯥ? ꯔꯥꯏꯠ꯫ ꯗꯤꯀ꯭ꯂꯦꯌꯔ ꯇꯧꯗꯕꯒꯤ ꯋꯥꯅꯤ꯫ ꯑꯩꯗꯤ ꯃꯁꯤ ꯍꯤꯡꯉꯝꯒꯅꯤꯁꯦ ꯁꯨꯡꯊꯥ ꯍꯦꯛ ꯊꯥꯖꯗꯦ ꯀꯣ꯫ ꯑꯩꯉꯣꯟꯗ ꯍꯥꯏꯌꯨ ꯍꯥꯏꯔꯒꯗꯤꯕꯀꯣ, ꯁꯨꯡꯍꯤꯡ ꯍꯤꯡꯉꯝꯃꯔꯣꯏꯁꯦ ꯑꯩ ꯑꯗꯨꯝ ꯍꯥꯏꯕ ꯉꯝꯃꯤ ꯀꯣ꯫ ꯑꯩꯒꯤ ꯋꯥꯁꯦ ꯑꯔꯥꯟꯕ ꯇꯥꯁꯅꯨꯀꯣ, ꯑꯔꯥꯟꯕ ꯇꯥꯁꯅꯨ, ꯃꯣꯏ ꯍꯤꯡꯉꯝꯁꯅꯨ, ꯑꯗꯨꯒ then ꯊꯥꯗꯣꯔꯛꯄ ꯑꯣꯏꯁꯅꯨ꯫ ꯃꯣꯏ ꯊꯥꯗꯣꯛꯄꯤꯔꯛꯄ ꯑꯣꯏꯁꯅꯨ꯫ ꯁꯤꯃ ꯑꯩꯒꯤ ꯁꯥꯏꯠꯇꯒꯤ ꯍꯥꯏꯅꯤꯡꯉꯤ꯫ ꯑꯩꯈꯣꯏꯅ ꯆꯤꯡꯅꯔꯤꯁꯤ ꯀꯩꯅꯣ ꯍꯥꯏꯔꯀꯥꯟꯗ, ꯉꯁꯥꯏꯒꯤ ꯃꯣꯏꯒ ꯐꯥꯃꯤꯟꯅꯔꯤꯕ ꯅꯨꯄꯤ ꯑꯉꯥꯡ ꯊꯥꯗꯣꯔꯛꯏꯗꯅ, ꯃꯣꯏꯒ ꯐꯥꯃꯤꯟꯅꯕꯅꯦ ꯍꯥꯏꯕ ꯄꯣꯠꯇꯨꯃ ꯎꯠꯂꯦꯕ, ꯍꯥꯏꯔꯦꯕ꯫ ꯑꯩꯈꯣꯏ ꯄꯨꯟꯅ ꯐꯥꯃꯤꯟꯅꯕꯅꯤ, ꯄꯨꯟꯅ ꯂꯥꯡꯃꯤꯟꯅꯕꯅꯤ꯫ ꯀꯥꯏ ꯆꯠꯂꯨꯕꯅꯣ ꯃꯣꯏ? ꯂꯨꯍꯣꯡꯕ ꯑꯃ ꯆꯠꯂꯨꯕꯅꯤ, ꯌꯥꯎꯃꯤꯟꯅꯔꯨꯏ ꯅꯠꯇ꯭ꯔꯣ? ꯌꯥꯎꯃꯤꯟꯅꯔꯨꯕꯅꯤ, ꯐꯥꯃꯤꯟꯅꯕꯅꯤ꯫ ꯀꯅꯥꯅ ꯐꯥꯏ? ꯉꯁꯥꯏꯒꯤ ꯂꯩꯂꯣꯟ ꯋꯥꯏꯐꯩꯒꯤ ꯈꯨꯟꯖꯥꯁꯤꯡꯗꯨꯅ ꯐꯥꯏ, ꯃꯤꯆꯝ ꯃꯌꯥꯝꯅ ꯐꯥꯕꯅꯤ꯫ ꯅꯨꯄꯤ ꯌꯥꯎꯏ, ꯅꯨꯄꯤꯁꯤꯡꯗꯨꯅ ꯂꯥꯏ ꯌꯥꯎꯏ ꯐꯥꯕꯗ, ꯅꯠꯇ꯭ꯔꯥ? Right. ꯑꯗꯨꯒ ꯃꯣꯏꯅ ꯀꯅꯥ ꯇꯧꯕ? ꯈꯨꯠꯂꯥꯏ ꯄꯥꯏꯕꯁꯤꯡ ꯀꯧꯔꯒ, ꯇꯦꯂꯤꯐꯣꯟ ꯇꯧꯔꯒ ꯀꯧꯔꯒ, ꯃꯣꯕꯥꯏꯜ ꯀꯧꯔꯒ ꯃꯣꯏꯗ ꯄꯤꯊꯣꯛꯈꯤꯕꯅꯤ꯫ ꯀꯣꯟꯅ ꯃꯣꯏ ꯂꯥꯛꯄꯅꯤ, ꯃꯣꯏ ꯑꯇꯣꯞꯄ ꯃꯐꯝꯗ ꯌꯨꯝꯗ ꯊꯝꯕꯅꯤ꯫ ꯀꯣꯟꯅ ꯃꯣꯏ ꯍꯦꯛ ꯂꯥꯛꯄ ꯃꯃꯤꯠ ꯄꯨꯟꯁꯤꯟꯈ꯭ꯔꯦ ꯁꯤꯅꯦꯕꯀꯣ꯫ ꯁꯤ ꯂꯩꯌꯦꯕꯀꯣ꯫ ꯑꯗꯒꯤꯗꯤ then ꯅꯨꯄꯥꯁꯤꯡꯗꯨ ꯇꯣꯉꯥꯟꯅ ꯈꯟꯗꯣꯛꯑꯒ ꯄꯨꯏ, ꯄꯨꯗꯨ ꯒꯥꯔꯤꯗ ꯍꯥꯞꯈꯤ꯫ ꯑꯗ ꯁꯤꯡꯒꯥꯏꯕꯥꯛ ꯑꯅꯤ ꯑꯃꯁꯨ ꯍꯥꯞꯈꯤ ꯍꯥꯏꯔꯤ ꯅꯠꯇ꯭ꯔꯣ? ꯍꯥꯏꯔꯤ꯫ ꯍꯥꯏꯔꯤ ꯅꯠꯇ꯭ꯔꯣ? ꯌꯣꯠꯄꯥꯛ ꯑꯃꯁꯨ ꯍꯥꯞꯈꯤ ꯍꯥꯏ, ꯌꯣꯠꯄꯥꯛꯅ ꯐꯨꯝꯗꯣꯏꯅꯤ꯫ ꯁꯤ ꯈꯪꯉꯦꯀꯣ ꯁꯦ? ꯁꯤ ꯄꯣꯠꯁꯤꯃ ꯂꯩꯔꯦ꯫ ꯑꯗꯨꯅ ꯃꯣꯏ ꯇꯔꯨꯛꯁꯤ, ꯑꯗꯒꯤꯗꯤ ꯃꯣꯏꯅ ꯈꯔ ꯆꯠꯂꯀꯥꯟꯗ ꯆꯤꯡꯅꯤꯅ ꯑꯗꯨꯝ ꯅꯣꯡꯃꯩ ꯀꯥꯞꯄꯒꯤ ꯃꯈꯣꯜ, ꯅꯣꯡꯃꯩ ꯇꯔꯦꯠ ꯅꯤꯄꯥꯜ ꯀꯥꯞꯄꯒꯤ ꯃꯈꯣꯜꯁꯨ ꯇꯥꯈꯤ ꯍꯥꯏꯕ ꯄꯣꯠ ꯑꯃ ꯍꯥꯏꯔꯕꯅꯤꯅ, ꯃꯣꯏꯁꯦ ꯑꯩꯈꯣꯏꯅ ꯀꯃꯥꯏꯅ ꯇꯧꯗꯅ ꯍꯤꯡꯉꯤꯅ ꯑꯩꯈꯣꯏꯅ ꯍꯥꯏꯗꯣꯏꯅꯣ ꯁꯤꯅꯦ ꯄꯣꯠ ꯂꯥꯛꯏꯁꯤꯡꯁꯤꯀꯣ꯫ ꯑꯗ ꯑꯩꯈꯣꯏꯅ ꯅꯨꯡꯉꯥꯏꯇ꯭ꯔꯤꯗꯤ ꯍꯧꯖꯤꯛꯁꯤ ꯒꯚꯔꯟꯃꯦꯟꯠꯅ ꯃꯣꯏꯁꯤ ꯀꯃꯥꯏꯅ ꯇꯧꯈ꯭ꯔꯒꯦ ꯍꯥꯏꯕꯒꯤ ꯂꯤꯈꯨꯟꯁꯦ ꯄꯨꯊꯣꯛꯄ ꯉꯝꯗꯕ꯫ ꯁꯤꯅꯤ ꯑꯩꯈꯣꯏ ꯌꯥꯝ ꯅꯨꯡꯉꯥꯏꯇ꯭ꯔꯤꯁꯦ꯫ ꯁꯤꯗ ꯃꯣꯏꯅ ꯀꯩꯅꯣꯝꯗꯤ ꯂꯩ, ꯑꯩꯈꯣꯏꯒꯤ ꯂꯩꯕꯥꯛꯁꯤꯒꯤ ꯂꯣ ꯑꯃꯗꯤ ꯂꯩꯀꯣ꯫ ꯂꯣꯁꯤꯅ ꯀꯔꯤꯅꯣ ꯍꯥꯏ ꯀꯥꯟꯗ, ꯃꯥꯁꯤ ꯍꯥꯠꯈ꯭ꯔꯦ ꯍꯥꯏꯕꯒꯤ ꯈꯨꯗꯝ ꯆꯥꯡꯗꯝꯁꯦ ꯁꯨꯡꯐꯪ ꯐꯪꯕ ꯉꯝꯗ ꯇꯥꯔꯒꯗꯤ, ꯆꯍꯤ 7ꯀꯤ ꯃꯇꯨꯡꯗ ꯃꯥꯁꯤ ꯗꯤꯁꯇ꯭ꯔꯤꯛ ꯃꯦꯖꯤꯁꯇ꯭ꯔꯦꯠꯅ ꯃꯥꯁꯤ ꯗꯤꯀ꯭ꯂꯦꯌꯥꯔ ꯇꯧꯕ ꯌꯥꯏ, ꯃꯥ ꯁꯤꯈ꯭ꯔꯦꯅ ꯍꯥꯏꯕ ꯌꯥꯏꯕꯀꯣ, ꯃꯥꯒꯤ ꯂꯤꯈꯨꯟ ꯑꯃ ꯐꯪꯉꯝꯗ꯭ꯔꯒꯗꯤ꯫ Right. ꯑꯗꯣ ꯍꯧꯖꯤꯛ ꯐꯥꯎꯒꯤ ꯑꯣꯏꯅꯗꯤ ꯃꯥꯁꯤ ꯃꯤꯁꯤꯡꯅꯦꯅ ꯑꯗꯨꯝ ꯍꯥꯏꯔꯒ ꯂꯩꯅꯦꯕꯀꯣ꯫ ꯃꯤꯁꯤꯡꯅꯦꯅ ꯍꯥꯏꯔꯒ ꯂꯩꯔꯒꯅꯤ꯫ ꯑꯗꯣ ꯃꯤꯁꯤꯡꯁꯦ ꯀꯩꯗꯧꯔꯦ? ꯃꯌꯥꯝꯁꯦ ꯍꯦꯛ ꯍꯧꯔꯤꯉꯩ ꯃꯣꯏ ꯊꯤꯕ ꯑꯗꯨꯝ ꯊꯤꯒꯅꯤ, ꯅꯠꯇ꯭ꯔꯥ? ꯃꯌꯥꯝꯁꯤ ꯍꯦꯛ ꯍꯧꯔꯛꯇꯕ, ꯆꯣꯛꯊꯔꯛꯄ ꯃꯇꯝꯗ ꯀꯩꯗꯧꯔꯦ? ꯊꯤꯕ ꯂꯦꯞꯈ꯭ꯔꯅꯤ꯫ ꯁꯤꯅꯤ ꯑꯩꯈꯣꯏꯅ ꯊꯦꯡꯅꯔꯤꯁꯦ꯫ ꯃꯤ ꯀꯌꯥꯅꯣ? ꯑꯩꯈꯣꯏꯒꯤ ꯑꯩꯅ ꯄꯥꯏꯖꯔꯤꯕ ꯂꯤꯁꯁꯤ ꯃꯤ 32ꯒꯤ ꯂꯤꯁꯁꯤ ꯂꯩꯔꯦ ꯀꯣ, ꯃꯥꯡꯈꯤꯕ, ꯀꯨꯀꯤꯅ ꯐꯥꯔꯒ ꯃꯥꯡꯍꯟꯈꯤꯕ꯫ ꯑꯗꯨꯒ ꯃꯣꯏꯁꯨ ꯍꯧꯖꯤꯛ ꯐꯥꯎꯗꯤ ꯃꯣꯏ ꯖꯦꯜ ꯂꯩꯕꯁꯨ ꯅꯠꯇꯦ, ꯆꯥꯛ ꯄꯤꯖꯔꯒ ꯊꯝꯅꯝꯃꯔꯣꯏꯗꯅ꯫ ꯂꯣꯏꯅꯃꯛ ꯑꯗꯨꯝ ꯍꯥꯠꯈ꯭ꯔꯕ ꯉꯥꯛꯇꯅꯤꯀꯣ ꯁꯤ ꯃꯌꯥꯝꯁꯦ꯫ Right. ꯑꯩꯈꯣꯏ ꯍꯜꯂꯛꯈꯤꯗ꯭ꯔꯕ ꯉꯥꯛꯇꯅꯤ꯫ ꯆꯍꯤ 3 ꯐꯥꯔꯕꯅꯦ ꯍꯜꯂꯛꯈꯤꯗ꯭ꯔꯕ꯫ ꯑꯗꯣ ꯃꯤꯒꯤ ꯏꯃꯨꯡ ꯃꯅꯨꯡꯒꯤ ꯑꯋꯥꯕ ꯃꯌꯥꯝꯗꯨꯗꯤ ꯍꯧꯖꯤꯛ ꯒꯚꯔꯟꯃꯦꯟꯠꯅ ꯀꯩꯗꯧꯕꯤꯔꯤꯒꯦ ꯌꯦꯡꯉꯣꯕꯀꯣ꯫ ꯑꯗꯨꯒ then ꯄꯨꯊꯣꯛꯄꯁꯨ ꯉꯝꯗꯦ꯫ ꯍꯧꯖꯤꯛ ꯈꯨꯗꯝ ꯃꯤꯅ ꯊꯤꯜꯂꯤ꯫ ꯀꯅꯥꯅ ꯊꯤꯜꯂꯤ? ꯂꯩꯂꯣꯟ ꯋꯥꯏꯐꯩꯒꯤ ꯅꯨꯄꯤꯁꯤꯡꯅ, ꯈꯨꯟꯖꯥꯁꯤꯡꯅ ꯐꯥꯕꯅꯤ꯫ ꯑꯩꯈꯣꯏꯕꯨ ꯐꯥꯕꯅꯤ, ꯃꯣꯏꯗ ꯊꯝꯕꯅꯤ ꯍꯥꯏꯔꯒꯗꯤ ꯃꯣꯏꯒꯤ ꯃꯤ ꯀꯌꯥ ꯐꯥꯔꯦ? ꯃꯤ ꯀꯌꯥ ꯋꯥ ꯍꯪꯉꯦ ꯍꯧꯖꯤꯛ? ꯁꯤꯅꯦꯕꯀꯣ꯫ ꯈꯨꯟꯖꯥꯁꯤꯡ ꯍꯥꯏꯇꯥꯔꯦ꯫ ꯈꯨꯟꯖꯥꯁꯤꯡꯗꯨ ꯀꯌꯥ ꯐꯥꯔꯦ? ꯑꯗꯣ ꯀꯌꯥ ꯋꯥ ꯍꯪꯉꯦ? ꯀꯅꯥꯅ ꯍꯪꯉꯤ ꯋꯥ? ꯅꯠꯇ꯭ꯔꯥ? ꯃꯣꯏꯗꯣ ꯐꯖꯅ, ꯑꯩꯒꯤ ꯋꯥꯅꯤꯀꯣ, ꯐꯖꯅ ꯏꯟꯇꯔꯣꯒꯦꯁꯟꯁꯦ ꯃꯃꯨꯠ ꯇꯥꯅ ꯀꯣ, ꯀꯗꯥꯏꯗꯅꯣ ꯆꯤꯡꯊꯛꯇ ꯄꯨꯈꯠꯀꯦꯔꯥ, ꯆꯤꯡꯒꯥꯗ ꯄꯨꯈꯠꯀꯦꯔꯥ, ꯀꯩꯅꯣꯃ ꯇꯧꯔꯒ ꯐꯖꯅ ꯑꯝꯇꯪ ꯃꯥꯒꯤ ꯍꯧꯅꯕꯤ ꯑꯃ ꯂꯩꯗꯅ ꯄꯨꯂꯤꯁꯀꯤ, ꯑꯗꯨ ꯐꯖꯅ ꯑꯝꯇꯪ ꯇꯧꯕ ꯇꯥꯕꯀꯣ, ꯃꯔꯣꯟ ꯆꯨꯝꯅꯦꯕ, ꯃꯇꯝꯗꯨꯗ ꯈꯪꯒꯅꯦꯕꯀꯣ꯫ ꯑꯗꯨ ꯇꯧꯗꯅ ꯂꯥꯟꯃꯤ ꯃꯌꯥꯝ ꯊꯥꯗꯣꯛꯑꯒ ꯐꯣꯇꯣ ꯀꯥꯞꯄ ꯅꯠꯇ꯭ꯔꯥ? ꯍꯨꯏ ꯈꯔ ꯄꯨꯔꯒ ꯁ꯭ꯋꯥꯏ ꯆꯤꯡꯈꯣꯡ ꯆꯤꯡꯌꯥꯗ ꯇꯧꯔ ꯐꯣꯇꯣ ꯀꯥꯞꯄꯨꯔꯒ ꯐꯣꯇꯣ ꯊꯥꯒꯠꯂꯛꯄ, ꯚꯤꯗꯤꯑꯣ ꯈꯔ ꯊꯥꯒꯠꯂꯛꯄꯗꯨꯅꯗꯤ ꯑꯩꯈꯣꯏꯅ ꯃꯥꯡꯈ꯭ꯔꯦꯅ ꯍꯥꯏꯔꯤꯕ ꯃꯌꯥꯝꯁꯤꯡꯗꯣ ꯑꯩ ꯐꯪꯕ ꯉꯝꯒꯅꯤ ꯍꯥꯏꯕꯁꯦ ꯁꯨꯡꯊꯥ ꯊꯥꯖꯗꯦ꯫ ꯊꯥꯖꯕ ꯉꯝꯗꯦꯀꯣ꯫ ꯍꯧꯖꯤꯛ ꯁꯤꯒꯤ ꯔꯦꯁꯄꯣꯟꯁꯤꯕꯤꯂꯤꯇꯤꯁꯦ ꯑꯩꯅ ꯌꯥꯝ ꯀꯟꯅ ꯍꯥꯏꯅꯤꯡꯕ ꯑꯃꯈꯛ ꯂꯩ꯫ ꯀꯅꯥꯅ ꯂꯧꯗꯣꯏꯅꯣ ꯍꯥꯏꯔꯒꯗꯤ ꯗꯦꯄꯨꯇꯤ ꯆꯤꯐ ꯃꯤꯅꯤꯁꯇꯔ ꯑꯅꯤ, ꯀꯣ, ꯑꯅꯤ꯫ Then ꯑꯇꯣꯞꯄ ꯑꯃꯅ ꯀꯅꯥꯅꯣ ꯍꯥꯏꯔꯀꯥꯟꯗ, then Assam ꯔꯥꯏꯐꯜꯅꯦ, then ꯑꯩꯈꯣꯏꯒꯤ 57 ꯃꯥꯎꯟꯇꯦꯟ ꯗꯤꯕꯤꯖꯟꯅꯦ꯫ ꯁꯤ ꯃꯌꯥꯝꯁꯦ ꯃꯣꯏꯅ ꯂꯧꯒꯗꯕꯅꯤ꯫ ꯑꯗꯨꯒ then ꯃꯁꯤꯗ ꯒꯚꯔꯟꯃꯦꯟꯠꯁꯨ ꯃꯥꯒꯤ ꯃꯇꯝꯗ ꯊꯣꯛꯄꯅꯤꯅ ꯆꯦꯟꯕ ꯌꯥꯔꯣꯏ꯫ ꯁꯤ ꯄꯣꯠꯁꯤꯃ ꯂꯩꯀꯣ꯫ ꯆꯞ ꯃꯥꯟꯅꯩ ꯍꯧꯖꯤꯛꯁꯨ ꯁꯤꯒꯤ ꯄꯥꯎꯁꯤ ꯑꯃ ꯑꯩꯈꯣꯏꯅ ꯅꯩꯅꯔꯤꯁꯤꯅ ꯅꯥꯒꯥꯒꯤꯅꯤ꯫ ꯀꯨꯀꯤꯒꯤ ꯃꯤ 14 ꯐꯥꯖꯤꯜꯂꯤ꯫ ꯈꯔ ꯊꯥꯗꯣꯛꯈ꯭ꯔꯦꯀꯣ, ꯊꯥꯗꯣꯛꯈ꯭ꯔꯦ꯫ ꯅꯝꯕꯔ 4 ꯆꯥꯕꯒꯤ ꯀꯥꯟꯅꯕꯁꯨ ꯂꯩꯔꯝꯖꯥꯠꯅꯤꯍꯦ꯫ ꯂꯩꯔꯝꯖꯥꯠꯅꯤꯗꯤ ꯀꯃꯥꯏꯅ ꯇꯧꯒꯦꯕꯨ, ꯑꯥꯗ ꯁꯤꯕ ꯌꯥꯕ ꯃꯤꯗꯨꯃ ꯁꯤꯍꯟꯅꯤꯡꯗꯗꯅ ꯅꯥꯒꯥꯁꯤꯡꯅ ꯊꯥꯗꯣꯛꯈ꯭ꯔꯤꯅꯦꯕ꯫ ꯃꯁꯤ ꯁ꯭ꯋꯥꯏ ꯊꯝꯃꯒ ꯁꯤꯔꯒ ꯍꯌꯦꯡ ꯋꯥ ꯌꯥꯝꯅꯔꯛꯀꯅꯤ, ꯃꯤꯋꯥ ꯇꯥꯅꯦꯅ ꯁꯤꯔꯈ꯭ꯔꯤꯅꯦꯕꯀꯣ꯫ ꯑꯗꯣ ꯅꯝꯕꯔ 4 ꯆꯥꯕꯒꯤ ꯀꯥꯟꯅꯕ ꯑꯗꯨ ꯑꯣꯏꯔꯝꯃꯦꯕꯀꯣ꯫ ꯁꯤꯅ ꯇꯥꯛꯏꯗꯤ ꯀꯩꯅꯣ, ꯅꯥꯒꯥꯁꯤꯡꯅ ꯃꯤ ꯍꯥꯠꯄ ꯄꯥꯝꯗꯦ ꯍꯥꯏꯕꯁꯤꯃꯗꯤ ꯇꯥꯛꯏꯗꯅ꯫ ꯇꯥꯏꯀꯣ? ꯑꯗꯨ ꯁꯣꯝ ꯅꯥꯀꯟꯒꯤ ꯄꯣꯠꯁꯤꯅ ꯀꯩꯒꯨꯝꯕ ꯁꯤꯔꯦꯅ ꯂꯧ ꯇꯥꯔꯒꯗꯤ ꯁꯣꯝ ꯅꯥꯀꯟꯗ ꯂꯩꯍꯧꯔꯤꯕ 14ꯒꯤ ꯄꯨꯟꯁꯤꯗꯣ ꯍꯤꯡꯅꯤ ꯍꯤꯡꯉꯣꯏꯁꯦ ꯑꯩꯈꯣꯏ ꯈꯪꯉꯝꯗꯦ, ꯅꯠꯇ꯭ꯔꯥ? ꯑꯗꯣ ꯁꯤꯁꯨ ꯇꯉꯥꯏ ꯐꯗꯅ ꯔꯦꯁꯀ꯭ꯌꯨ ꯇꯧꯕꯗꯤ ꯐꯩ꯫ ꯃꯔꯝꯗꯤ ꯀꯩꯅꯣ ꯍꯥꯏꯀꯥꯟꯗ ꯃꯣꯏꯗꯨ ꯃꯤꯍꯥꯠꯄ ꯀꯥꯡꯕꯨ ꯅꯠꯇꯦ, ꯅꯠꯇ꯭ꯔꯣ? ꯃꯤ ꯐꯥꯕ ꯀꯥꯡꯕꯨ ꯅꯠꯇꯦ, ꯃꯤꯆꯝ ꯉꯥꯛꯇꯅꯦ, ꯅꯠꯇ꯭ꯔꯣ? ꯃꯣꯏꯒꯤ ꯊꯃꯣꯏꯗ ꯀꯩꯅꯣꯝ ꯆꯦꯜꯂꯝꯕꯗꯤ ꯌꯥꯏ, ꯑꯗꯨꯕꯨ ꯑꯩꯈꯣꯏꯅ ꯌꯦꯡꯗꯣꯏꯗꯤ ꯃꯥ ꯃꯤꯆꯝꯅꯦꯕꯀꯣ꯫ ꯃꯣꯏꯁꯨ ꯔꯦꯁꯀ꯭ꯌꯨ ꯇꯧꯕꯒꯤ ꯇꯉꯥꯏ ꯐꯗꯕ ꯂꯩ꯫ Then ꯁꯣꯝ ꯅꯥꯀꯟꯗ ꯅꯥꯒꯥꯒꯤ ꯃꯥꯡꯈꯤꯕꯗꯨꯁꯨ ꯔꯦꯁꯀ꯭ꯌꯨ ꯇꯧꯅꯕ ꯊꯕꯛ ꯇꯧꯕꯤꯌꯨ, ꯍꯣꯠꯅꯕꯤꯌꯨ꯫ ꯃꯅꯤꯄꯨꯔꯁꯦ ꯍꯧꯖꯤꯛ ꯀꯔꯤ ꯍꯥꯏꯒꯗꯕꯅꯣ, ꯑꯩꯈꯣꯏꯁꯦ ꯃꯌꯥꯝꯁꯦ ꯃꯤꯠ ꯄꯥꯏꯅꯕ ꯑꯃ ꯌꯥꯎꯔꯦ꯫ ꯃꯁꯤ ꯌꯥꯎꯕ ꯍꯥꯏꯕꯁꯦ, ꯊꯣꯛꯄ ꯃꯌꯥꯝꯗꯨꯗꯤ ꯂꯩꯔꯦ, ꯍꯧꯖꯤꯛꯁꯨ ꯑꯗꯨꯝ ꯊꯣꯛꯈꯤꯒꯅꯤ꯫ ꯑꯗꯨꯒ ꯍꯥꯏꯔꯤꯕꯗꯨ ꯊꯣꯛꯍꯟꯅꯤꯡꯗꯕ ꯃꯌꯥꯝꯁꯨ ꯊꯣꯛꯈ꯭ꯔꯦ꯫ ꯑꯗꯨꯕꯨ ꯑꯩꯈꯣꯏꯅ ꯍꯥꯟꯅ ꯑꯃ ꯑꯩꯈꯣꯏꯒꯤ ꯀꯟꯁꯦꯞ ꯍꯥꯏꯕ ꯇꯥꯔꯦ, ꯍꯥꯟꯅ ꯀ꯭ꯂꯤꯌꯥꯔ ꯇꯧꯕ ꯑꯃ ꯆꯪꯉꯦ꯫ ꯁꯤꯁꯇꯦꯝ ꯑꯃ ꯍꯥꯟꯅ ꯀ꯭ꯂꯤꯌꯥꯔ ꯇꯧꯕ ꯑꯃ ꯆꯪꯉꯦ꯫ ꯆꯪꯕ ꯍꯥꯏꯁꯦ ꯑꯩꯈꯣꯏꯅ ꯃꯁꯤꯒ ꯃꯔꯝ ꯃꯌꯥꯝꯁꯦ ꯄꯨꯊꯣꯛꯂꯒ ꯅꯩꯅꯔꯒ ꯃꯌꯥꯝꯗꯤ ꯅꯩꯅꯒꯅꯤ꯫ ꯑꯗꯨꯕꯨ ꯅꯩꯅꯔꯁꯨ ꯑꯩꯈꯣꯏꯒꯤꯁꯦ ꯃꯁꯤ ꯀꯔꯤꯃꯠꯇ ꯄ꯭ꯔꯣꯒ꯭ꯔꯦꯁ ꯏꯂꯩ ꯂꯩꯇꯕ, ꯃꯗꯨ ꯑꯦꯛꯁꯟ ꯑꯣꯏꯅ ꯄꯥꯡꯊꯣꯛꯄ ꯉꯝꯗꯕ ꯑꯃꯈꯛ ꯌꯥꯎꯔꯤ꯫ ꯃꯁꯤ ꯀꯗꯥꯏꯗꯒꯤꯅꯣ ꯍꯥꯏꯔꯒ ꯑꯩꯈꯣꯏꯒꯤ ꯂꯩꯉꯥꯛꯁꯤꯅ, ꯒꯣꯔꯃꯦꯟꯁꯤꯅ ꯁꯣꯟꯕꯒꯤꯅꯦ ꯍꯥꯏꯕꯁꯦ ꯑꯩꯈꯣꯏ ꯃꯗꯨꯗ ꯍꯥꯟꯅ ꯊꯝꯒꯗꯕꯅꯤ꯫ ꯍꯧꯖꯤꯛꯇꯤ ꯀꯨꯀꯤ ꯀꯅꯥꯅꯣ, ꯇꯦꯔꯣꯔꯤꯁ ꯀꯅꯥꯅꯣ ꯑꯩꯈꯣꯏ ꯈꯪꯗꯦ꯫ ꯁꯦꯡꯅ ꯍꯥꯏꯕꯗꯀꯣ, ꯑꯩꯈꯣꯏ ꯈꯪꯗꯦ꯫ ꯑꯩꯈꯣꯏꯗꯤ ꯈꯪꯗꯦ ꯍꯥꯏꯕꯗꯤ ꯒꯣꯔꯃꯦꯟ ꯑꯃ ꯂꯩ, ꯃꯗꯨꯒꯤ ꯊꯦꯡꯅꯒꯗꯕ, ꯃꯗꯨꯒꯤ ꯐꯥꯒꯗꯕ ꯃꯌꯥꯝꯗꯣ ꯒꯣꯔꯃꯦꯟꯒꯤ ꯊꯕꯛꯅꯤ ꯍꯥꯏꯕ, ꯒꯣꯔꯃꯦꯟꯒꯤ ꯊꯕꯛꯅꯤ꯫ ꯑꯗꯨꯅ ꯒꯣꯔꯃꯦꯟꯅ ꯃꯗꯨ ꯐꯥꯕ ꯄꯨꯟꯕ ꯉꯝꯃꯣꯏ, ꯊꯤꯔꯣꯏ, ꯀꯤꯌꯦ ꯍꯥꯏꯕ ꯇꯥꯔꯗꯤ ꯒꯣꯔꯃꯦꯟꯗꯨ ꯁꯔꯦꯟꯗꯔ ꯇꯧꯕ ꯇꯥꯕ꯫ ꯑꯗꯨ ꯅꯠꯇꯅ ꯍꯧꯖꯤꯛꯁꯦ ꯄꯕ꯭ꯂꯤꯛꯅ ꯑꯩꯈꯣꯏꯅ ꯚꯣꯂꯨꯟꯇꯔꯁ, ꯚꯤꯂꯦꯖ ꯈꯨꯟ ꯉꯥꯛꯄ, ꯑꯗꯨꯒ ꯚꯣꯂꯨꯟꯇꯔꯁ ꯍꯥꯏꯅ ꯁꯦꯝꯂꯒ ꯅꯣꯡꯃꯩ ꯄꯥꯏꯔꯒ ꯊꯣꯔꯛꯑꯀꯥꯟꯗ ꯑꯩꯈꯣꯏꯗ ꯑꯣꯏꯅ ꯑꯁꯥꯝ ꯔꯥꯏꯐꯜꯅ, ꯑꯥꯔꯃꯤꯅ, ꯁꯤꯐꯥꯏꯁꯤꯡꯅ ꯀꯣꯏꯇꯥꯟꯗ ꯇꯥꯟꯂ ꯀꯣꯏꯊꯤꯗ ꯊꯤꯗꯅ ꯉꯥꯛꯁꯜꯂ ꯊꯝꯈ꯭ꯔꯦ꯫ ꯑꯗꯨꯒ ꯑꯁꯣꯝꯗꯅ ꯑꯃꯨꯛ ꯇꯦꯔꯣꯔꯤꯁꯁꯤꯡꯅ ꯄꯥꯝꯗꯕ ꯑꯣꯏꯗꯕ ꯀꯌꯥ ꯆꯠꯊꯕ ꯀꯥꯟꯗꯗꯤ ꯌꯦꯡꯗꯅ ꯑꯗꯨꯝ ꯂꯩꯔꯦ꯫ ꯐꯥꯒꯗꯕ ꯃꯤꯗ ꯐꯥꯗꯦ, ꯊꯤꯡꯒꯗꯕ ꯃꯤꯗ ꯊꯤꯡꯗꯦ, ꯄꯨꯟꯒꯗꯕ ꯃꯤꯗ ꯄꯨꯟꯗꯦ꯫ ꯑꯁꯤ ꯀꯔꯤꯅꯣ? ꯑꯣꯟꯅ ꯇꯩꯅꯔ꯫ ꯑꯗꯨꯅ ꯍꯧꯖꯤꯛꯇꯤ ꯃꯅꯤꯄꯨꯔꯗ ꯇꯦꯔꯣꯔꯤꯁꯀꯤ ꯑꯦꯛ ꯆꯠꯊꯔꯤꯕꯁꯦ ꯑꯩꯈꯣꯏꯗꯤ ꯍꯥꯏꯅꯤꯡꯂꯕꯅꯤ, ꯁꯦꯟꯇ꯭ꯔꯦꯜ ꯒꯣꯚꯔꯟꯃꯦꯟꯠꯒꯤ ꯅꯠꯇ꯭ꯔꯒ ꯄꯦꯔꯥꯃꯤꯂꯤꯇꯔꯤ ꯐꯣꯔꯁꯦꯁꯀ ꯌꯥꯅꯔꯒ, ꯉꯥꯡꯅꯔꯒ, "ꯁꯨꯃꯥꯏꯅ ꯇꯧꯁꯦꯀꯣ, ꯑꯩꯈꯣꯏꯅ ꯁꯨꯃꯥꯏꯅ ꯇꯧꯕ ꯁꯥꯒꯦꯀꯣ, ꯅꯣꯏꯅ ꯑꯗꯨꯝ ꯇꯧꯔꯣꯀꯣ, ꯑꯩꯈꯣꯏꯅ ꯁꯨꯃꯥꯏꯅ ꯇꯧꯒꯦꯀꯣ, ꯑꯗꯣ ꯃꯩꯇꯩꯒ ꯅꯥꯒꯥ ꯆꯪꯂꯔꯗꯤ ꯑꯩꯈꯣꯏꯅ ꯉꯥꯛꯀꯦꯀꯣ, ꯑꯩꯈꯣꯏꯅ ꯊꯤꯟꯒꯦꯀꯣ, ꯑꯩꯈꯣꯏꯅ ꯊꯤ ꯍꯨꯟꯕ ꯆꯪꯒꯦꯀꯣ, ꯑꯗꯨꯒ ꯅꯣꯏꯅ ꯇꯧꯅꯤꯡꯕ ꯇꯧ" ꯍꯥꯏꯕꯁꯦ ꯑꯟꯗꯔꯁꯇꯦꯟꯗꯤꯡ ꯑꯃ꯫ ꯑꯩꯈꯣꯏꯅ ꯊꯥꯏꯅ ꯑꯉꯥꯡ ꯑꯣꯏꯔꯤꯉꯩꯗ ꯁꯥ ꯇꯥꯟꯕ ꯆꯠꯄ, ꯎꯆꯦꯛ ꯀꯥꯞꯄ ꯆꯠꯄꯗ ꯖꯪꯒꯜꯗ ꯎꯆꯦꯛ ꯀꯥꯞꯄꯁꯤꯡ, ꯁꯥ ꯇꯥꯟꯕꯁꯤꯡꯁꯦ ꯍꯥꯟꯅ ꯇꯥꯟꯅꯩꯌꯦꯕ꯫ "ꯑꯩꯅ ꯁꯣꯝꯗ ꯆꯠꯀꯅꯤ, ꯅꯪꯅ ꯁꯣꯝꯗ ꯆꯠꯀꯅꯤ, ꯑꯗꯣ ꯍꯣꯔꯦꯟ ꯁꯤꯒꯤ ꯁꯤꯒꯅꯦꯜꯗ ꯈꯪꯅꯁꯦꯀꯣ"꯫ ꯑꯗꯨꯃꯥꯏꯅ ꯇꯧꯕꯒꯤ ꯃꯑꯣꯡꯗ ꯂꯣꯏꯅ ꯃꯣꯏꯁꯦ ꯐ꯭ꯔꯦꯝꯋꯥꯔꯛ ꯆꯟꯊꯣꯛꯔꯒ ꯇꯧꯕ ꯂꯩꯕ ꯃꯥꯟꯈ꯭ꯔꯦꯕ꯫ ꯃꯁꯤꯒꯤ ꯄꯣꯏꯟꯠꯗꯣ ꯑꯩ ꯄꯤꯒꯦꯕ꯫ ꯑꯗꯨꯅ ꯍꯧꯖꯤꯛ ꯉꯁꯥꯏ ꯍꯥꯏꯕꯒꯨꯝꯅ ꯀꯃꯜ ꯕꯥꯕꯨꯒꯤ ꯍꯛꯆꯥꯡ ꯑꯗꯣ ꯑꯥꯔꯃꯤꯒꯤ ꯃꯅꯥꯛꯇ ꯐꯥꯔꯒ ꯊꯤꯕ ꯍꯨꯟꯕ ꯈꯪꯕ ꯉꯝꯗꯗꯅ ꯇꯣꯛꯈ꯭ꯔꯦ ꯍꯥꯏꯕꯁꯦ, ꯑꯩꯈꯣꯏ ꯈ꯭ꯋꯥꯏꯗꯒꯤ ꯁ꯭ꯇꯦꯠ ꯑꯁꯤꯒꯤ ꯏꯟꯇꯦꯂꯤꯖꯦꯟꯁ, ꯑꯗꯨ ꯂꯩꯔꯤꯕ ꯄꯦꯔꯥꯃꯤꯂꯤꯇꯔꯤ ꯐꯣꯔꯁꯦꯁ, ꯁꯦꯀ꯭ꯌꯨꯔꯤꯇꯤ ꯃꯌꯥꯝꯒꯤ ꯋꯤꯛꯅꯦꯁꯅꯦ ꯍꯥꯏꯕ꯫ ꯑꯗꯨꯗꯤ ꯑꯩꯈꯣꯏꯁꯤ ꯁꯤꯐꯥꯏ ꯋꯥꯠꯄꯒꯤꯔꯥ, ꯁꯦꯀ꯭ꯌꯨꯔꯤꯇꯤ ꯋꯥꯠꯄꯒꯤꯔꯥ ꯍꯥꯏꯔꯒꯁꯨ, ꯍꯧꯖꯤꯛ ꯌꯦꯡꯂꯒꯗꯤ ꯃꯤ ꯃꯁꯤꯡꯗꯒꯤ, ꯒꯥꯔꯤ ꯃꯁꯤꯡꯗꯒꯤꯗꯤ ꯁꯦꯀ꯭ꯌꯨꯔꯤꯇꯤ ꯃꯁꯤꯡꯅ ꯎꯏꯌꯦꯕ꯫ ꯅꯨꯡꯇꯤꯒꯤ ꯎꯈ꯭ꯔꯨꯜ ꯆꯠꯂꯣ, ꯁꯦ ꯍꯥꯏꯋꯦ ꯆꯠꯂꯣ, ꯏꯝꯐꯥꯜꯗ ꯆꯠꯂꯣ, ꯑꯁꯥꯝ ꯔꯥꯏꯐꯜꯒꯤ ꯄꯦꯔꯥꯃꯤꯂꯤꯇꯔꯤ ꯐꯣꯔꯁꯦꯁꯀꯤ ꯒꯥꯔꯤꯁꯦ ꯑꯩꯈꯣꯏ ꯊꯥꯏꯊꯣꯛꯐꯝ ꯂꯩꯇꯦꯕ꯫ ꯀꯟꯚꯣꯏꯅꯦ, ꯑꯗꯥꯅꯦ, ꯑꯗꯥ꯫ ꯃꯁꯤ ꯒꯥꯔꯤ ꯁꯤꯐꯥꯏ ꯃꯌꯥꯝꯁꯤꯅ ꯗꯤꯁꯇꯔꯕ ꯄꯤꯔꯤꯕꯁꯦ, ꯑꯗꯨꯒ ꯄꯣꯁ ꯈꯨꯗꯤꯡꯃꯛꯇ ꯆꯠꯂꯣꯕ, ꯐꯨꯠ ꯍꯤꯜꯁꯀꯤ ꯑꯦꯔꯤꯌꯥꯁꯤꯗ ꯑꯥꯎꯠ ꯄꯣꯁ ꯂꯣꯏꯅ ꯂꯩꯒꯅꯦꯕ꯫ ꯃꯁꯤ ꯀꯔꯤꯒꯤꯗꯃꯛ ꯊꯝꯕꯅꯣ? ꯃꯁꯤ ꯀꯔꯤꯒꯤꯗꯃꯛ ꯂꯩꯕꯅꯣ ꯍꯥꯏꯁꯦ ꯍꯧꯖꯤꯛꯇꯤ ꯀꯣꯏꯁꯟ ꯑꯆꯧꯕ ꯑꯃ ꯑꯩꯈꯣꯏ ꯂꯥꯛꯈ꯭ꯔꯦꯕ꯫ ꯑꯗꯨ ꯑꯣꯏꯔꯗꯤ ꯉꯁꯤ ꯑꯩꯈꯣꯏꯅ ꯇꯦꯔꯣꯔꯤꯁ ꯑꯦꯛꯁꯦ ꯌꯥꯅꯤꯡꯗꯦꯅ ꯂꯧꯋꯦ꯫ ꯑꯗꯨ ꯇꯦꯔꯣꯔꯤꯁ ꯑꯦꯛꯁꯦ ꯀꯅꯥꯅ ꯇꯧꯍꯜꯂꯤꯕꯅꯣ ꯍꯥꯏꯕꯒꯤ, ꯀꯅꯥꯅ ꯁꯄꯣꯔꯠ ꯇꯧꯍꯜꯂꯤꯕ, ꯇꯧꯔꯒ ꯑꯁꯤꯒꯤ ꯃꯣꯏ ꯉꯝꯂꯒ ꯆꯠꯊꯔꯤꯕꯅꯣ ꯍꯥꯏꯕꯒꯤ ꯀꯣꯏꯁꯟ ꯑꯆꯧꯕ ꯂꯩꯌꯦꯕ꯫ ꯑꯗꯨꯅ ꯀꯃꯜ ꯕꯥꯕꯨꯁꯦ ꯃꯥꯡꯈ꯭ꯔꯦ ꯍꯥꯏꯕꯗꯣ, ꯊꯤꯗꯣꯛꯄ ꯉꯝꯗꯦ ꯍꯥꯏꯕꯗꯣ, ꯃꯥ ꯑꯩꯈꯣꯏ ꯌꯥꯝꯅ ꯏꯀꯥꯏꯅꯤꯡꯉꯥꯏꯅꯦꯕ꯫ ꯑꯗꯨꯒ ꯉꯁꯥꯏ ꯆꯤꯔꯤꯒꯤꯗ ꯊꯣꯛꯈꯤꯕ, ꯍꯧꯖꯤꯛꯀꯤ ꯅꯪꯒꯤ ꯆꯧꯀ꯭ꯔꯥꯊꯣꯔ ꯀꯩꯅꯣꯁꯤꯗ ꯊꯣꯛꯈꯤꯕ ꯊꯧꯗꯣꯛ ꯑꯗꯣ ꯌꯥꯝꯅ ꯃꯤ ꯅꯨꯡꯁꯤꯕ ꯂꯩꯇꯕ ꯇꯦꯔꯣꯔꯤꯁꯀꯤ ꯑꯦꯛꯅꯦ ꯍꯥꯏꯕ꯫ ꯁꯤꯕꯨ ꯇꯦꯔꯣꯔꯤꯁ ꯀꯧꯗ꯭ꯔꯗꯤ ꯀꯗꯥꯏꯗ ꯀꯧꯗꯕꯅꯣ? What do you mean by terrorist? What is the meaning of terrorist? Terrorist ꯍꯥꯏꯕꯁꯦ ꯑꯉꯥꯡ ꯃꯆꯥ, ꯅꯨꯄꯤ ꯃꯆꯥꯗ ꯐꯥꯠꯂꯒ ꯍꯥꯠꯄꯗꯨ ꯇꯦꯔꯣꯔꯤꯁ ꯀꯧꯋꯦꯕ꯫ ꯑꯗꯣ ꯄꯥꯀꯤꯁꯇꯥꯟꯗꯒ, ꯖꯝꯃꯨ ꯑꯦꯟ ꯀꯥꯁꯃꯤꯔꯗꯒ ꯀꯔꯤꯅꯣ ꯑꯃ ꯇꯧꯕ ꯀꯥꯟꯗꯗꯤ Home Minister, Defence Minister, Chief Army Staff ꯆꯠꯂꯒ ꯍꯦꯂꯤꯀꯣꯞꯇꯔ ꯀꯌꯥ ꯄꯥꯏꯔꯒ ꯇꯧꯕ ꯇꯥꯏ꯫ ꯑꯗꯨꯒ ꯁ꯭ꯋꯥꯏꯗꯗꯤ ꯃꯁꯤꯗꯤ ꯇꯦꯔꯣꯔꯤꯁꯁꯦ ꯃꯈꯜ ꯀꯌꯥ ꯂꯩꯕꯅꯣꯕ? ꯁꯣꯝꯒꯤ ꯇꯦꯔꯣꯔꯤꯁꯁꯤꯗꯤ ꯇꯦꯔꯣꯔꯤꯁ ꯃꯥꯟꯗꯔꯕ ꯖꯥꯠꯔꯥ? ꯁꯤꯗꯒꯤ ꯁꯥꯊꯤꯕ ꯀꯗꯥꯏꯗ ꯑꯃꯨꯛ ꯂꯩꯒꯦ? ꯆꯤꯔꯤꯗ ꯅꯨꯄꯤ ꯑꯉꯥꯡ ꯌꯥꯎꯅ ꯃꯤ ꯇꯔꯨꯛ ꯀꯣ, ꯑꯗꯨꯝ ꯌꯥꯝ ꯁꯥꯊꯤꯕ ꯃꯑꯣꯡꯗ ꯇꯨꯔꯦꯟꯗꯒ ꯂꯪꯁꯟꯗꯅ ꯇꯧꯈꯤꯕ ꯁꯥꯊꯤꯈ꯭ꯔꯕ ꯄꯣꯠꯁꯤꯕꯨ ꯑꯁꯤꯗꯒꯤ ꯍꯦꯟꯅ ꯁꯥꯊꯤꯕ ꯀꯗꯥꯏꯗ ꯇꯥꯏꯕꯪꯄꯥꯟꯗ ꯑꯃꯨꯛ ꯂꯩꯒꯗꯒꯦ ꯍꯥꯏꯕ? ꯑꯗꯨꯝ ꯃꯁꯤ ꯊꯤꯗꯣꯛꯄ ꯉꯝꯗꯦ, ꯑꯗꯨꯒꯨꯝꯕ ꯃꯤꯗꯨ ꯐꯥꯕ ꯉꯝꯗꯦ ꯍꯥꯏꯔꯤꯕꯗꯣ, ꯑꯗꯨꯗꯤ ꯑꯩꯈꯣꯏꯒꯤ ꯁꯦꯀꯨꯔꯤꯇꯤ ꯐꯣꯔꯁꯦꯁ ꯃꯌꯥꯝ, ꯑꯗꯨꯒ ꯂꯩꯉꯥꯛ ꯂꯩꯔꯤꯕ, PR ꯑꯣꯏꯒꯦꯔꯥ, ꯂꯩꯉꯥꯛ ꯑꯣꯏꯒꯦꯔꯥ, ꯂꯩꯔꯝꯕ ꯃꯌꯥꯝꯁꯦ ꯀꯔꯤ ꯇꯧꯔꯒ ꯂꯩꯔꯕ꯭ꯔꯥ ꯍꯥꯏꯕꯅꯤꯗ꯫ ꯑꯗꯨꯗꯤ ꯆꯠꯊꯔꯤꯕ ꯑꯁꯤꯒꯨꯝꯕ ꯐꯠꯇꯕ ꯃꯤꯂꯤꯇꯦꯟꯁ ꯑꯣꯔ ꯇꯦꯔꯣꯔꯤꯁꯅ ꯆꯠꯊꯔꯤꯕꯁꯦ ꯁꯦꯟꯇꯔ ꯒꯚꯔꯟꯃꯦꯟꯠꯅ, ꯁ꯭ꯇꯦꯠ ꯒꯚꯔꯟꯃꯦꯟꯠꯅ ꯉꯁꯤ ꯐꯥꯎꯕꯗ ꯐꯥꯕ ꯊꯤꯗꯣꯛꯄ ꯉꯝꯅ ꯑꯗꯨꯝ ꯌꯦꯡꯂ ꯌꯦꯡꯂꯒ ꯌꯦꯡꯂꯒ ꯂꯩꯕ ꯇꯥꯔꯗꯤ, ꯃꯣꯏꯒꯤꯗꯃꯛꯇꯤ ꯄꯥꯡꯒꯜ ꯀꯟꯈꯠꯈ꯭ꯔꯦꯕ꯫ ꯃꯣꯏꯗꯤ ꯑꯗꯨꯝ ꯀꯟꯇꯤꯅ꯭ꯌꯨ ꯇꯧꯒꯅꯦꯕ꯫ ꯀꯃꯜ ꯕꯥꯕꯨ ꯃꯃꯥꯡꯗ ꯅꯨꯄꯤ ꯃꯆꯥ ꯃꯥꯡꯈꯤꯕ ꯂꯩ, ꯅꯨꯄꯥ ꯃꯆꯥ ꯀꯣ꯫ ꯑꯗꯨ ꯆꯞ ꯆꯥꯅ ꯑꯦꯛꯁꯟꯗꯨ ꯂꯧꯈꯠꯂꯝꯕ ꯇꯥꯔꯗꯤ ꯀꯃꯜ ꯕꯥꯕꯨꯁꯦ ꯁꯨꯃꯥꯏꯅ ꯊꯣꯛꯂꯝꯃꯣꯏ꯫ ꯀꯃꯜ ꯕꯥꯕꯨꯒꯤ ꯃꯇꯥꯡꯗ ꯑꯃꯨꯛ ꯑꯦꯛꯁꯟ ꯂꯧꯔꯗꯤ ꯃꯗꯨꯒꯤ ꯃꯊꯪꯗ ꯊꯣꯛꯄ ꯊꯣꯛꯂꯔꯣꯏꯕ꯫ ꯆꯤꯔꯤꯗ ꯉꯁꯥꯏ ꯊꯣꯛꯈꯤꯕ ꯊꯧꯗꯣꯛꯇꯨ ꯑꯦꯛꯁꯟ ꯂꯧꯈꯠꯂꯝꯕ ꯇꯥꯔꯗꯤ ꯉꯁꯤ ꯃꯤ ꯐꯥꯔꯝꯃꯣꯏꯕ꯫ ꯑꯗꯨꯕꯨ ꯒꯚꯔꯟꯃꯦꯟꯠꯀꯤ ꯁꯥꯏꯠꯇꯗꯤ ꯇꯣꯇꯦꯜꯂꯤ ꯐꯦꯜ ꯑꯣꯏꯔꯒ ꯐꯥꯕ ꯄꯨꯟꯕ ꯑꯃꯨꯛ ꯐꯥꯎꯅꯁꯨ ꯂꯩꯇꯦ꯫ ꯅꯣꯡꯃꯩ ꯀꯥꯞꯈ꯭ꯔꯦ ꯍꯥꯏꯕꯁꯦ ꯁꯤꯡꯒꯜ ꯁꯣꯠꯁꯨ ꯂꯩꯇꯦ, ꯑꯣꯄꯔꯦꯁꯟꯁꯨ ꯆꯪꯗꯦꯕ꯫ ꯑꯁ꯭ꯋꯥꯏꯗ ꯑꯣꯏꯗꯕ ꯄꯥꯗꯕ ꯑꯥꯔꯃꯤ ꯃꯌꯥꯝ ꯂꯦꯞꯂꯒ, ꯁꯦꯀꯨꯔꯤꯇꯤ ꯃꯌꯥꯝ ꯂꯦꯞꯂꯒ, ꯒꯥꯔꯤ ꯆꯦꯛ ꯇꯧꯕ ꯈꯣꯠꯄ ꯃꯌꯥꯝꯗꯤ ꯆꯠꯊꯔꯤꯑꯕ꯫ ꯑꯗꯨꯒ ꯏꯝꯐꯥꯜ ꯃꯅꯨꯡꯗ ꯑꯐꯁꯄꯥꯗꯤ ꯑꯃꯨꯛ ꯊꯝꯗꯦꯕ꯫ ꯑꯐꯁꯄꯥ ꯊꯝꯗꯕ ꯃꯐꯝꯗ ꯑꯥꯔꯃꯤ ꯃꯌꯥꯝ ꯊꯝꯖꯤꯜꯂꯒ, ꯄꯦꯔꯥꯃꯤꯂꯤꯇꯔꯤ ꯐꯣꯔꯁ ꯊꯝꯖꯤꯜꯂꯒ, ꯁ꯭ꯇꯦꯠꯀꯤ ꯌꯥꯎꯅ ꯁꯦꯀ꯭ꯌꯨꯔꯤꯇꯤ ꯊꯝꯖꯤꯜꯂꯒ, ꯆꯦꯀꯤꯡ ꯃꯌꯥꯝ, ꯆꯦꯛ ꯃꯌꯥꯝ ꯇꯧꯔꯒ, ꯍꯨꯟꯕ ꯈꯣꯠꯄ ꯊꯤꯔꯤ꯫ ꯅꯨꯡꯇꯤꯒꯤ ꯑꯩꯈꯣꯏꯒꯤ ꯃꯤ ꯃꯁꯦꯟꯗꯤ ꯐꯥꯅꯔꯤ꯫ ꯑꯁꯣꯝꯗꯅ ꯑꯩꯈꯣꯏꯒꯤ ꯃꯤꯗꯨꯗꯤ ꯃꯤ ꯍꯥꯠꯄꯗꯤ ꯅꯠꯇꯦꯅ, ꯅꯣꯡꯃꯩ ꯀꯥꯞꯄꯗꯤ ꯅꯠꯇꯦꯅ, ꯑꯗꯨꯕꯨ ꯅꯣꯡꯃꯩ ꯐꯥꯔꯦ, ꯑꯗꯨ ꯐꯥꯔꯦ, ꯅꯨꯡꯇꯤꯒꯤ ꯈꯕꯔꯗ ꯊꯦꯡꯅꯩꯌꯦꯕ, ꯅꯠꯇ꯭ꯔꯥ? ꯑꯁꯣꯝꯗꯅ ꯅꯣꯡꯃꯩ, ꯑꯩꯈꯣꯏꯒꯤ ꯁꯣꯐꯤꯁꯇꯤꯀꯦꯠ ꯃꯦꯆꯤꯟ, ꯃꯤꯅ ꯂꯩꯕ ꯉꯝꯗꯕ ꯄꯥꯏꯔ ꯄꯥꯏꯔꯒ ꯑꯣꯄꯟ ꯑꯣꯏꯅ ꯆꯠꯂꯒ, ꯁꯣꯔꯣꯛꯇ ꯆꯠꯂꯒ ꯑꯦꯝꯕꯨꯁ ꯇꯧꯔꯦ, ꯃꯤ ꯐꯥꯔꯒ ꯄꯨꯟꯕꯁꯤꯗꯤ ꯉꯁꯤ ꯐꯥꯎꯕꯗ ꯀꯔꯤꯃꯠꯇ ꯊꯕꯛ ꯂꯧꯈꯠꯇꯕ ꯍꯥꯏꯕꯁꯦ, ꯍꯧꯖꯤꯛꯇꯤ ꯃꯁꯤꯗꯤ ꯑꯩꯈꯣꯏ ꯀꯔꯝꯍꯥꯏꯅ ꯍꯤꯡꯒꯗꯕꯅꯣ? ꯑꯗꯨꯅ ꯒꯣꯔꯃꯦꯟꯁꯤ ꯂꯩꯕꯒꯤ ꯑꯔꯊ ꯂꯩꯇꯦꯕ꯫ ꯒꯣꯔꯃꯦꯟꯁꯤꯗꯤ for the people ꯍꯥꯏꯕꯅꯦꯕ, of the people, by the people. By the people. ꯑꯗꯨ ꯉꯁꯤꯗꯤ ꯃꯗꯨ ꯀꯗꯥꯏꯗ ꯆꯠꯈ꯭ꯔꯒꯦ ꯍꯥꯏꯕꯁꯦ, ꯑꯗꯨꯅ ꯃꯤ ꯁꯤꯇꯤꯖꯟ ꯑꯃꯗ ꯄ꯭ꯔꯣꯇꯦꯛꯁꯟ ꯄꯤꯕ ꯉꯝꯂꯣꯏ, ꯂꯝ ꯄ꯭ꯔꯣꯇꯦꯛ ꯄꯤꯕ ꯉꯝꯃꯣꯏ ꯍꯥꯏꯕ ꯇꯥꯔꯗꯤ ꯒꯣꯔꯃꯦꯟ ꯂꯩꯕꯒꯤ ꯀꯔꯤꯃꯠꯇ ꯑꯔꯊ ꯂꯩꯇꯦꯕ꯫ ꯑꯗꯨꯅ ꯃꯗꯨ ꯍꯥꯟꯅ ꯁꯔꯦꯟꯗꯔ ꯇꯧꯕꯤꯌꯣꯕ꯫ ꯌꯥꯝ ꯊꯃꯣꯏ ꯁꯣꯛꯏ, ꯁꯤꯗ ꯄꯤꯛꯆꯔ ꯌꯥꯎꯔꯤ꯫ ꯃꯣꯏ ꯅꯨꯄꯤ ꯔꯤꯂꯤꯁ ꯇꯧꯈꯤꯕ ꯃꯌꯥꯝꯗꯣ ꯑꯩꯈꯣꯏ ꯇꯧꯕ ꯀꯥꯟꯗ ꯃꯥꯏ ꯅꯨꯄꯥ ꯑꯃ ꯌꯥꯎꯈꯤ꯫ ꯌꯥꯎꯈꯤ꯫ ꯑꯗꯨ ꯅꯨꯄꯤ ꯑꯗꯨ ꯀꯞꯇꯅ꯫ ꯑꯗꯨꯗ ꯉꯛꯄꯗꯤ ꯆꯍꯤ 2 ꯇꯪꯈꯥꯏꯃꯨꯛ ꯑꯣꯏꯅ 2ꯒꯤ ꯑꯉꯥꯡ ꯃꯆꯥꯁꯨ ꯌꯥꯎꯔꯤꯑꯕ꯫ ꯆꯍꯤ 2 ꯇꯪꯈꯥꯏ ꯑꯗꯨꯒꯨꯝꯕ ꯑꯉꯥꯡ ꯃꯃꯥꯒꯤ ꯈꯣꯝꯒ ꯊꯛꯂꯤꯕꯀꯣ, ꯋꯥꯔꯤꯕꯨ ꯀꯣꯝꯂꯤꯕ ꯑꯗꯨꯒꯨꯝꯕ ꯃꯤꯗꯨ ꯌꯥꯎꯅ ꯌꯥꯎꯅ ꯐꯥꯔꯒ ꯄꯨꯔꯤꯕꯗꯣ ꯅꯠꯇꯦ, ꯁꯤꯕꯨ ꯇꯦꯔꯣꯔꯤꯁ ꯅꯠꯇ꯭ꯔꯒꯗꯤ ꯀꯔꯤ ꯅꯠꯇ꯭ꯔꯒꯗꯤ ꯀꯗꯥꯏꯗ ꯀꯅꯥ ꯇꯦꯔꯣꯔꯤꯁ ꯀꯧꯒꯗꯕꯅꯣꯕ? ꯃꯁꯤ ꯉꯛꯄꯗꯤ ꯂꯩꯃꯈꯣꯡꯗꯒꯤ ꯂꯥꯞꯄ ꯅꯠꯇꯦ꯫ ꯑꯗꯨ ꯅꯨꯃꯤꯠꯇꯨꯗ ꯍꯦꯛꯇ ꯇꯧꯈ꯭ꯔꯦ ꯍꯥꯏꯕ ꯀꯥꯟꯗ ꯁꯤꯐꯥꯏ 100 ꯊꯥꯖꯤꯜꯂꯒ ꯀꯣ, ꯑꯁꯥꯝ ꯔꯥꯏꯐꯜꯅ ꯃꯣꯏ ꯃꯤꯆꯝ ꯆꯪꯉꯦꯅ ꯆꯪꯅꯤꯡꯗ꯭ꯔꯁꯨ ꯁ꯭ꯇꯦꯠ ꯐꯣꯔꯁꯇꯤ 100 ꯊꯥꯖꯤꯜꯂꯒ ꯍꯨꯝꯕ ꯈꯣꯠꯄ ꯊꯤꯔꯒꯗꯤ ꯉꯁꯤ ꯁꯨꯃꯥꯏꯅ ꯌꯥꯎꯔꯝꯃꯣꯏꯅ, ꯊꯤꯔꯝ ꯐꯥꯔꯝꯒꯅꯤꯅꯀꯣ꯫ ꯀꯔꯤꯒꯤ ꯇꯧꯗꯦ? ꯑꯗꯣ ꯍꯧꯖꯤꯛ ꯑꯩꯈꯣꯏ ꯑꯁꯥꯝ ꯔꯥꯏꯐꯜꯗ ꯁ꯭ꯇꯦꯠ ꯁꯦꯀ꯭ꯌꯨꯔꯤꯇꯤꯗ ꯑꯗꯨꯝ ꯗꯤꯄꯦꯟ ꯇꯧꯔꯒ ꯂꯩꯗꯔꯥ? ꯑꯗꯨꯗꯤ ꯆꯍꯤ 5-6 ꯑꯁꯥꯝ ꯔꯥꯏꯐꯜꯅ ꯄꯦꯔꯥꯃꯤꯂꯤꯇꯔꯤ ꯐꯣꯔꯁꯦꯁꯅ ꯀꯨꯀꯤꯁꯤꯡꯗ ꯁꯄꯣꯔꯠ ꯇꯧꯔꯒ ꯃꯣꯏ ꯍꯦꯟ ꯒ꯭ꯂꯣꯚ ꯇꯧꯔꯒ ꯀꯣ, ꯅꯦꯖꯁ ꯇꯧꯔꯒ ꯆꯠꯃꯤꯟꯅꯔꯒ ꯂꯩꯔꯗꯤ ꯃꯩꯇꯩ ꯏꯟꯗꯤꯖꯤꯅꯁ, ꯅꯥꯒꯥ ꯏꯟꯗꯤꯖꯤꯅꯁ ꯑꯩꯈꯣꯏꯁꯤꯕꯨ ꯑꯗꯨꯝ ꯌꯦꯡꯂꯒ ꯂꯩꯒꯗ꯭ꯔꯥ ꯍꯥꯏꯕ? ꯒꯣꯔꯃꯦꯟꯗ ꯃꯁꯦꯟ ꯆꯩꯒꯅꯤ, ꯒꯣꯔꯃꯦꯟꯅ ꯑꯩꯈꯣꯏ, ꯒꯣꯔꯃꯦꯟ ꯄꯨꯔꯤꯕꯁꯨ ꯑꯩꯈꯣꯏꯒꯤ ꯃꯤꯅꯤ, ꯑꯩꯈꯣꯏꯕꯨ ꯌꯦꯠꯅꯕꯅꯤꯅ ꯑꯩꯈꯣꯏ ꯃꯁꯦꯟꯁꯦ ꯑꯗꯨꯝ ꯂꯥꯎꯔꯒ ꯂꯩꯗ꯭ꯔꯥ? ꯅꯣ! ꯃꯅꯤꯄꯨꯔꯒꯤ ꯆꯤꯐ ꯃꯤꯅꯤꯁꯇꯔ, MLA, ꯄꯣꯂꯤꯇꯤꯁꯤꯌꯟꯁꯤꯡ ꯍꯟꯗꯛꯇꯤ ꯃꯤꯀꯥꯞ ꯊꯣꯛꯄꯤꯌꯣ꯫ ꯍꯧꯈꯤꯕ ꯃꯇꯝꯗ ꯍꯧꯈ꯭ꯔꯦ ꯀꯣ꯫ ꯃꯃꯥꯡꯗ ꯑꯩꯈꯣꯏꯒꯤ ꯒꯚꯔꯟꯃꯦꯟꯠ ꯑꯃ ꯄꯤꯌꯥꯔ ꯂꯥꯛꯇ꯭ꯔꯤꯡ ꯂꯩꯕ ꯀꯥꯟꯗꯗꯤ ꯃꯤ ꯐꯨꯔꯦ, ꯐꯥꯔꯦ, ꯁꯤꯔꯦ ꯀꯥꯟꯗꯗꯤ ꯃꯩ ꯆꯥꯛꯄꯒꯨꯝꯅ ꯇꯧꯋꯦ ꯏꯝꯐꯥꯜ ꯃꯅꯨꯡꯗ, ꯅꯠꯇ꯭ꯔꯥ? Right. ꯉꯁꯤꯗꯤ ꯃꯤ 18 ꯐꯥꯔꯦ, ꯃꯤ ꯇꯔꯨꯛ ꯊꯥꯗꯣꯛꯇ꯭ꯔꯤ꯫ ꯑꯁꯤꯗꯗꯤ ꯑꯩꯈꯣꯏꯁꯦ ꯌꯥꯝ ꯁꯥꯏꯂꯦꯟ ꯑꯣꯏꯅ ꯂꯩꯕꯒꯨꯝ ꯇꯧꯋꯦꯕ꯫ ꯁꯤꯁꯨ ꯀꯣ, ꯑꯉꯛꯄ ꯑꯃ ꯊꯦꯡꯅꯩ꯫ Yes. ꯑꯗꯨꯅ ꯑꯩꯅ ꯔꯤꯀ꯭ꯋꯦꯁ ꯇꯧꯅꯤꯡꯕꯗꯤ ꯑꯩꯈꯣꯏ ꯌꯥꯝꯅ ꯍꯥꯏꯅꯔꯒ ꯑꯗꯨ ꯇꯧꯔꯣꯏꯒꯨꯝꯁꯦ, ꯀꯅꯥꯃꯠꯇ ꯌꯦꯡꯊꯤꯕ ꯂꯩꯇꯦ꯫ ꯕꯠ ꯆꯤꯐ ꯃꯤꯅꯤꯁꯇꯔꯅ, ꯍꯧꯖꯤꯛꯀꯤ ꯂꯩꯉꯥꯛꯅ, ꯒꯚꯔꯟꯃꯦꯟꯠꯅ ꯃꯤ ꯇꯔꯨꯛ ꯐꯥꯕꯁꯤꯗ ꯇꯨꯃꯤꯟꯅ ꯑꯗꯨꯝ ꯌꯦꯡꯂꯒ ꯂꯩꯔꯤꯕꯁꯦ ꯀꯔꯤꯅꯣꯕ? ꯗꯦꯠ 13ꯗ ꯐꯥꯏ, ꯑꯣꯄꯔꯦꯁꯟꯅ 17ꯗ ꯍꯧꯋꯦ꯫ ꯁꯤ ꯀꯔꯝꯕ ꯄꯣꯂꯤꯁꯤꯅꯣ, ꯀꯔꯝꯕ ꯄ꯭ꯂꯥꯟꯅꯣꯕ, ꯀꯔꯝꯕ ꯁꯤꯁꯇꯦꯝꯅꯣꯕ? ꯍꯧꯖꯤꯛ ꯃꯉꯣꯟꯗ ꯊꯤꯅ ꯁꯤꯗ ꯍꯥꯏꯔꯀꯥꯟꯗ ꯑꯩꯉꯣꯟꯗ FIR ꯊꯥꯔꯛꯀꯅꯤ ꯍꯥꯏꯕ꯫ ꯕꯠ ꯑꯗꯨꯏ ꯅꯠꯇꯦ꯫ ꯀꯨꯀꯤ ꯑꯣꯏꯒꯦꯔꯥ, ꯑꯦꯅꯤꯕꯣꯗꯤ ꯑꯣꯏꯒꯦꯔꯥ, ꯇꯦꯔꯣꯔꯤꯁ ꯑꯦꯛꯇꯣ ꯂꯩꯃꯥꯏꯁꯤꯗꯒꯤ, ꯃꯅꯤꯄꯨꯔꯗꯒꯤ ꯃꯨꯠꯊꯠꯇ꯭ꯔ ꯇꯥꯔꯗꯤ ꯃꯅꯤꯄꯨꯔꯁꯦ ꯃꯆꯦꯠ ꯃꯆꯦꯠ ꯇꯥꯔꯛꯀꯅꯤ꯫ ꯃꯅꯤꯄꯨꯔꯗ ꯀꯅꯥ ꯂꯩꯅꯤꯡꯉꯔꯣꯏ꯫ ꯃꯅꯤꯄꯨꯔꯗ ꯑꯩꯈꯣꯏ ꯖꯥꯇꯤ ꯅꯨꯡꯁꯤꯅꯕ ꯌꯥꯔꯣꯏꯕ꯫ ꯃꯅꯤꯄꯨꯔꯁꯦ ꯃꯆꯦꯠ ꯃꯆꯦꯠ ꯑꯗꯨꯝ ꯇꯥꯕ ꯇꯥꯏꯕ꯫ ꯑꯗꯨ ꯑꯣꯏꯔꯗꯤ ꯍꯥꯟꯅꯗꯒꯤ ꯒꯚꯔꯟꯃꯦꯟꯠꯅ ꯑꯦꯁꯦꯝꯕ꯭ꯂꯤꯗ ꯃꯅꯤꯄꯨꯔ ꯀꯥꯏꯕ ꯌꯥꯔꯣꯏꯅ ꯔꯤꯖꯣꯂꯨꯁꯟ ꯂꯧꯔꯛꯄ, ꯃꯅꯤꯄꯨꯔ ꯀꯥꯏꯕ ꯌꯥꯔꯣꯏꯅ ꯂꯧꯔꯛꯄ, ꯏꯆꯤꯟ ꯏꯅꯥꯎ ꯃꯩꯇꯩꯁꯤꯡꯅꯁꯨ ꯖꯨꯟ 18ꯗ ꯃꯅꯤꯄꯨꯔ ꯀꯥꯏꯕ ꯌꯥꯔꯣꯏ ꯍꯥꯏꯕꯒꯤ ꯃꯤ ꯃꯌꯥꯝ ꯁꯤꯗꯅ ꯈꯣꯠꯇꯅ ꯂꯦꯕꯔ ꯀꯌꯥ ꯁꯐꯔꯤꯡ, ꯁ꯭ꯇ꯭ꯔꯒꯜ ꯀꯌꯥ ꯇꯧꯈꯤꯕꯒꯤ ꯃꯗꯨꯒꯤ ꯋꯦꯖꯦꯁꯇꯣ, ꯃꯗꯨꯒꯤ ꯂꯦꯕꯔ ꯃꯌꯥꯝꯗꯨꯗꯤ ꯉꯁꯤ ꯄꯨꯔꯤꯕ ꯂꯩꯉꯥꯛꯁꯤꯅ ꯗꯥꯏ ꯂꯧꯒꯅꯦꯕ꯫ ꯃꯗꯨ ꯂꯣꯏꯅꯃꯛꯇꯨ ꯃꯥꯡꯍꯟꯈ꯭ꯔꯦꯕ꯫ ꯑꯣꯀꯦ꯫ ꯀꯣ? ꯃꯥꯡꯈ꯭ꯔꯦꯕ꯫ ꯑꯗꯨ ꯁꯤ ꯂꯨꯕ ꯄꯣꯠ ꯅꯠꯇꯦ꯫ ꯍꯧꯖꯤꯛ ꯃꯤ ꯇꯔꯨꯛꯇꯨ ꯂꯨꯕ ꯅꯠꯇꯦ꯫ ꯀꯤꯔꯦ, ꯑꯩ ꯃꯤꯆꯪ ꯆꯪꯉꯦ ꯇꯥꯔꯗꯤ ꯅꯨꯃꯤꯠ ꯑꯅꯤꯈꯛ ꯔꯤꯖꯥꯏꯟ ꯇꯧꯕꯤꯌꯣ꯫ ꯑꯩꯈꯣꯏꯗꯗꯤ ꯑꯣꯟꯂꯤ 24 ꯑꯋꯥꯔꯁ ꯄꯤꯌꯣ꯫ ꯑꯩ ꯆꯦꯂꯦꯟꯖ ꯇꯧꯒꯦ꯫ ꯑꯩꯉꯣꯟꯗ ꯑꯣꯟꯂꯤ ꯆꯤꯐ ꯃꯤꯅꯤꯁꯇꯔꯁꯦ 24 ꯑꯋꯥꯔꯁ ꯄꯤꯌꯣꯕ꯫ ꯑꯩ 10 ꯑꯋꯥꯔꯁꯇ ꯂꯣꯏꯁꯟꯒꯦꯕ꯫ ꯔꯥꯏꯠ꯫ ꯀꯣ? 10 ꯑꯋꯥꯔꯁꯇ ꯂꯣꯏꯁꯟꯒꯦ꯫ 24 ꯑꯋꯥꯔꯁꯁꯨ ꯐꯥꯔꯣꯏ꯫ ꯑꯩꯉꯣꯟꯗ 24 ꯑꯋꯥꯔꯁ ꯈꯛꯇ ꯍꯌꯦꯡ ꯆꯤꯐ ꯃꯤꯅꯤꯁꯇꯔꯒꯤ ꯄꯥꯡꯒꯜꯁꯦ ꯄꯤꯔꯣꯕ, ꯍꯣꯝ ꯃꯤꯅꯤꯁꯇꯔꯒꯤꯀꯣ꯫ ꯃꯤ 200ꯈꯛ ꯊꯥꯖꯤꯟꯒꯦ꯫ ꯃꯤ 200ꯗꯨ ꯀꯗꯥꯏ ꯂꯧꯒꯅꯤ? ꯑꯗꯨ ꯑꯗꯥ ꯄꯇꯂꯦꯟꯗꯒꯤ ꯂꯧꯔꯣꯏ꯫ ꯅꯥꯒꯥꯒꯤ MLA ꯃꯥꯄꯟ ꯂꯩ, ꯃꯩꯇꯩꯒꯤ 40 ꯂꯩ꯫ MLA ꯑꯃꯗꯒꯤ ꯁ꯭ꯀꯣꯠꯇꯒꯤ ꯃꯤ ꯃꯉꯥ ꯃꯉꯥ ꯈꯥꯏꯗꯣꯛꯍꯜꯂꯒꯦꯕ꯫ ꯀꯌꯥ ꯇꯥꯏ? ꯃꯤ 10, 50, 20, 100 ꯀꯣ, 40ꯗ 200, 300 ꯍꯦꯟꯅ ꯂꯩꯌꯦꯕ꯫ ꯁꯤꯒꯤ 300ꯁꯦ ꯊꯥꯖꯤꯟꯒꯦꯕ꯫ ꯍꯥ? ꯀꯔꯤꯒꯤꯅꯣ ꯑꯦꯁꯀꯣꯠ ꯀꯤꯠ ꯑꯃ ꯀꯥꯏꯅ ꯆꯍꯤ 10 ꯅꯣꯡꯃꯩ AK ꯄꯥꯏꯔ ꯆꯠꯂꯒ ꯅꯣꯡꯃ ꯐꯥꯎꯕꯗ ꯅꯣꯡꯃꯩ ꯀꯥꯞꯊꯣꯛꯇꯕ ꯀꯔꯝꯕ ꯗ꯭ꯌꯨꯇꯤ, ꯀꯔꯝꯕ ꯂꯩꯉꯥꯛ, ꯀꯗꯥꯏ, ꯀꯔꯝꯕ ꯂꯩꯕꯥꯛꯇ ꯂꯩꯒꯦ? ꯑꯣꯀꯦ꯫ ꯁꯤꯒꯤꯗꯃꯛꯇ ꯁ꯭ꯀꯣꯠ ꯊꯝꯕ, ꯁꯦꯀ꯭ꯌꯨꯔꯤꯇꯤ ꯊꯝꯕ ꯅꯠꯇ꯭ꯔꯣ? ꯁꯤꯒꯤꯗꯃꯛꯇ ꯅꯣꯡꯃꯩ ꯃꯔꯨ ꯂꯩꯔꯒ ꯊꯝꯕ ꯅꯠꯇ꯭ꯔꯣ? ꯍꯣꯝ ꯗꯤꯄꯥꯔꯠꯃꯦꯟ ꯍꯧꯖꯤꯛ ꯆꯦꯛ ꯇꯧꯁꯦ꯫ ꯆꯍꯤ ꯑꯃꯗ ꯅꯣꯡꯃꯩ ꯀꯌꯥ ꯂꯩ? ꯆꯍꯤ ꯑꯃꯗ ꯃꯔꯨ ꯀꯌꯥ ꯀꯥꯞꯊꯣꯛꯑꯦ? ꯑꯣꯀꯦ꯫ ꯁꯤꯁꯨ ꯌꯣꯟꯊꯣꯛꯈꯤꯕ ꯖꯥꯠꯔꯥ? ꯔꯥꯏꯠ꯫ ꯑꯩꯗꯤ ꯆꯤꯡꯅꯔꯛꯈ꯭ꯔꯦ꯫ ꯀꯨꯀꯤꯅ ꯃꯔꯨ ꯋꯥꯠꯇꯗꯅ ꯄꯥꯏꯔꯤꯕꯁꯦ ꯁꯨꯝ ꯒꯣꯔꯃꯦꯟꯅ ꯑꯁꯣꯝꯗ ꯂꯣꯟꯅ ꯂꯣꯟꯅ ꯌꯣꯟꯊꯣꯛꯄ ꯌꯥꯎꯔꯕ ꯖꯥꯠꯔꯥ ꯍꯥꯏꯕꯁꯦ꯫ ꯑꯩꯈꯣꯏꯅꯗꯤ ꯍꯧꯖꯤꯛ ꯅꯣꯡꯃꯩ ꯃꯔꯨ ꯐꯪꯗꯦ ꯍꯥꯏꯅ ꯂꯩꯔꯦ ꯋꯥꯔꯤꯕꯨ꯫ ꯋꯥꯅꯀꯣ꯫ ꯃꯣꯏꯗꯤ ꯅꯣꯡꯃꯩ ꯃꯔꯨ ꯋꯥꯠꯇꯦ꯫ ꯁꯤꯁꯨ ꯆꯤꯡꯅꯅꯤꯡꯉꯥꯏ ꯑꯃ ꯂꯩꯀꯣ꯫ ꯆꯤꯡꯅꯅꯤꯡꯉꯥꯏ ꯂꯩ꯫ ꯑꯩ subject two correction. Okay. Example ꯄꯤꯕ ꯋꯥꯅꯦ, ꯕ꯭ꯂꯦꯝ ꯇꯧꯕ ꯅꯠꯇꯦ꯫ ꯃꯔꯝꯗꯤ ꯃꯣꯏꯅ ꯋꯥꯠꯇꯗꯅ ꯂꯩꯌꯦꯕ꯫ ꯆꯤꯡꯅꯕ ꯍꯥꯏꯕ ꯇꯥꯔꯦ꯫ ꯁ꯭ꯇꯦꯠ ꯒꯣꯔꯃꯦꯟꯁꯦ ꯁꯁꯄꯤꯁꯟ꯫ ꯇꯣꯇꯦꯂꯤ ꯐꯦꯜ ꯑꯣꯏ꯫ ꯑꯣꯀꯦ꯫ ꯑꯗꯨꯅ I want to challenge all the 49 MLAs. Please step down for 12 hours only. ꯑꯩꯈꯣꯏꯅ ꯌꯥꯝ ꯁꯥꯡꯅ ꯈꯪꯉꯛꯄ ꯑꯃꯈꯛ ꯂꯩ꯫ ꯌꯦꯁ꯫ ꯁꯥꯡꯅ ꯈꯪꯉꯛꯄꯁꯤ ꯂꯥꯟ ꯃꯅꯨꯡꯗꯅꯤꯀꯣ꯫ ꯑꯩꯈꯣꯏꯒꯤ MLAꯁꯤ, ꯀꯨꯀꯤꯒꯤ MLA ꯍꯥꯏꯇꯥꯔꯦꯀꯣ, 10ꯁꯦ꯫ ꯌꯦꯁ꯫ 10ꯁꯦ ꯃꯤꯇꯤꯡ ꯑꯗꯨꯝ ꯇꯧꯕ꯫ ꯇꯧꯔ ꯆꯦꯁꯦ ꯑꯗꯨꯝ ꯃꯣꯏ ꯃꯌꯥꯝ ꯁꯣꯏ ꯇꯧꯕ ꯑꯗꯨꯝ ꯀꯣ꯫ ꯁꯣꯏꯗꯤ ꯑꯗꯨꯝ ꯇꯧꯕ꯫ ꯑꯩꯈꯣꯏꯅ ꯊꯤꯕꯗꯅ ꯀꯥꯏ ꯂꯩ? ꯑꯃꯅ ꯆꯨꯔꯆꯥꯟꯄꯨꯔꯗ, ꯑꯃꯅ ꯗꯦꯜꯂꯤꯗ, ꯑꯃꯅ ꯀꯩꯅꯣꯗ ꯂꯩꯕ, ꯑꯗꯨꯒ ꯁꯣꯏꯅ ꯑꯗꯨꯝ ꯇꯧꯕ꯫ ꯄꯨꯂꯞ ꯄꯨꯂꯞ꯫ ꯄꯨꯂꯞ ꯄꯨꯂꯞ ꯇꯧꯕ ꯁꯣꯏꯁꯦꯀꯣ꯫ ꯁꯣꯏ ꯆꯞ ꯃꯥꯟꯅꯩ꯫ ꯃꯣꯏꯅ ꯇꯧꯔꯛꯄ ꯁꯣꯏꯁꯤꯡꯁꯦ꯫ ꯃꯗꯨꯒꯤ ꯔꯦꯀꯣꯔꯠ ꯃꯌꯥꯝꯁꯤꯡꯁꯦ ꯑꯗꯨꯝ ꯈꯪꯉꯦ ꯑꯩꯈꯣꯏꯅ꯫ ꯑꯣ, ꯃꯣꯏꯒꯤ ꯃꯈꯨꯠꯇ, ꯀꯅꯥꯒꯨꯝꯕ ꯈꯔꯒꯤ ꯃꯈꯨꯠꯇ ꯁꯤꯒꯅꯦꯆꯔꯁꯤ ꯍꯥꯟꯅ ꯂꯣꯏ ꯂꯩꯔꯒ ꯃꯣꯏꯅ ꯍꯥꯞꯅꯤꯡꯕ ꯄꯣꯏꯟ ꯃꯌꯥꯝꯁꯤꯡꯗꯨ ꯍꯥꯞꯄꯒ ꯇꯧꯕꯅꯤ ꯍꯥꯏꯕ ꯄꯣꯠꯁꯤꯃ ꯑꯩꯈꯣꯏ ꯈꯪꯉꯤ꯫ ꯑꯗꯨꯅ ꯍꯟꯗꯛꯀꯤ ꯊꯣꯛꯏꯕ ꯀꯥꯡꯂꯨꯞꯀꯤ ꯏꯔꯥꯡ, then ꯍꯧꯖꯤꯛ ꯀꯃꯥꯏꯅ ꯇꯧꯒꯦꯕꯨ, ꯃꯩꯇꯩꯒꯤꯁꯤ ꯏꯪꯊꯅꯔꯛꯑꯦ, ꯑꯗꯨꯒꯗꯤ ꯇꯥꯡꯈꯨꯜꯁꯨ ꯇꯧꯍꯧꯗ ꯌꯥꯗ꯭ꯔꯦ ꯍꯥꯏꯅ ꯇꯥꯡꯈꯨꯜꯗ ꯑꯃꯨꯛ ꯍꯧꯔꯛꯄ, then ꯅꯥꯒꯥꯗ ꯑꯃꯨꯛ ꯄꯥꯏꯁꯤꯜꯂꯛꯄ, ꯁꯤꯒꯤ ꯄꯣꯠꯁꯦ ꯃꯣꯏꯒꯤ ꯄ꯭ꯂꯥꯟ ꯑꯃꯒꯤ, ꯊꯧꯔꯥꯡ ꯑꯃꯒꯤ ꯁꯔꯨꯛ ꯑꯃꯅꯤ ꯍꯥꯏꯁꯦ ꯌꯥꯝ ꯅꯥꯈꯩ ꯁꯦꯡꯉꯤ, ꯌꯥꯝ ꯅꯥꯈꯩ ꯁꯦꯡꯉꯤꯀꯣ꯫ ꯑꯗꯨꯅ ꯁꯣꯏ ꯉꯥꯝꯕꯗꯒꯤ ꯃꯣꯏꯗꯣ ꯑꯗꯨꯝ ꯍꯥꯟꯅꯗꯤ ꯏꯊꯣꯛꯑ ꯊꯝꯕ ꯄꯣꯠꯁꯦꯀꯣ, ꯃꯔꯥꯜ ꯁꯤꯗ ꯃꯌꯥꯝꯗꯣ ꯂꯣꯏ ꯏꯊꯣꯛꯑ ꯊꯝꯕ, ꯑꯗꯨꯒ then ꯉꯁꯥꯏ ꯇꯥꯡꯗꯨꯅ ꯍꯦꯛ ꯌꯦꯡꯍꯧꯗꯕ ꯑꯗꯨꯒꯨꯝꯕ ꯑꯣꯏꯒꯗ꯭ꯔꯥ ꯍꯥꯏꯅ ꯈꯜꯂꯤ꯫ ꯑꯗꯨ ꯁꯤꯁꯨ ꯁꯦꯝꯖꯤꯟ ꯁꯥꯖꯤꯟꯕ ꯄꯣꯠ ꯑꯃꯅꯤ, ꯁꯥꯖꯟꯅꯕ ꯄꯣꯠ ꯑꯃꯅꯤ꯫ ꯔꯥꯏꯠ꯫ ꯑꯩꯈꯣꯏꯅ ꯁꯨꯝ ꯊꯧꯗꯣꯛꯁꯤ ꯊꯣꯛꯀꯥꯟꯗ ꯑꯩꯈꯣꯏꯁꯨ ꯑꯗꯨꯝ ꯄꯥꯎꯃꯤ ꯑꯣꯏꯕꯅꯤꯅ ꯑꯩꯈꯣꯏꯁꯨ ꯑꯗꯨꯝ ꯍꯪꯉꯤ, ꯀꯅꯥ ꯃꯁꯤꯒꯤ ꯕꯤꯍꯥꯏꯟ ꯀꯅꯥ ꯂꯩꯖꯥꯠꯅꯣ? ꯑꯗꯨ ꯌꯥꯝ ꯊꯨꯅ ꯃꯣꯏꯅ ꯁꯤꯗ ꯑꯩꯈꯣꯏꯒꯤ ꯀꯥꯝꯁꯣꯡꯒꯤ ꯄꯥꯔꯇꯤꯅꯤ ꯀꯥꯏꯅ ꯊꯣꯛꯑꯦꯗ ꯍꯥꯏꯔꯛꯄ ꯅꯠꯇ꯭ꯔꯥ? ꯑꯗ ꯃꯐꯝꯗꯨꯗꯗꯤ ꯑꯩꯈꯣꯏꯅ ꯈꯪꯕꯗ ꯑꯁꯥꯝ ꯔꯥꯏꯐꯜꯒꯤ ꯑꯦꯔꯤꯌꯥꯅꯤ꯫ Then ꯑꯗꯒꯤꯗꯤ ꯀꯃꯥꯏꯅ ꯇꯧꯒꯦꯕꯨ, 57 ꯃꯥꯎꯟꯇꯦꯟ ꯗꯤꯕꯤꯖꯟꯒꯤ ꯌꯥꯝꯅ ꯀꯟꯕ ꯑꯦꯔꯤꯌꯥꯅꯤ꯫ Then ꯀꯨꯀꯤ ꯃꯌꯥꯝꯁꯤꯒꯤ ꯅꯣꯡꯃꯩ ꯄꯥꯏꯕ ꯃꯌꯥꯝꯁꯤꯅ ꯑꯗꯨꯋꯥꯏꯗ ꯈꯨꯂꯤꯡꯉꯒ ꯂꯩꯕ ꯄꯣꯠ ꯑꯃꯅꯤꯅ ꯑꯗꯨꯋꯥꯏꯗ ꯆꯪꯕ ꯉꯝꯒꯗꯕꯗꯤ ꯅꯠꯇꯦ꯫ ꯑꯩꯈꯣꯏ ꯑꯗꯨꯝ ꯈꯪꯉꯤ ꯁꯤ ꯃꯇꯥꯡꯁꯦꯀꯣ꯫ ꯑꯗꯣ ꯑꯦꯝꯕꯨꯁ ꯍꯥꯏꯁꯦ ꯑꯦꯝꯕꯨꯁ, ꯑꯦꯝꯕꯨꯁ ꯍꯥꯏꯗꯤ ꯑꯦꯝꯕꯨꯁꯅꯤꯀꯣ, ꯑꯃꯅ ꯑꯣꯏꯕ ꯌꯥꯏ, ꯑꯃꯅ ꯑꯣꯏꯕ ꯌꯥꯏ꯫ ꯑꯗꯣ ꯁꯤ ꯅꯠꯇꯕ ꯑꯃꯁꯨ ꯌꯦꯡꯁꯦꯕꯀꯣ꯫ ꯉꯁꯥꯏꯒꯤ ꯑꯩꯈꯣꯏꯒꯤ ꯀꯩꯅꯣꯒꯤꯗ, ꯀꯔꯤ ꯍꯥꯏꯇꯥꯔꯦ, ꯑꯁꯥꯝꯗ ꯍꯥꯠꯂꯤꯀꯣ꯫ ꯌꯦꯁ꯫ ꯀꯅꯥꯅꯣ ꯍꯥꯠꯂꯤꯁꯦ? ꯊꯥꯗꯧ ꯅꯠꯇ꯭ꯔꯥ ꯍꯥꯠꯂꯤꯁꯦ? ꯊꯥꯗꯧ ꯃꯆꯥ ꯑꯃ ꯍꯥꯠꯈꯤꯕ꯫ ꯊꯥꯗꯧ ꯃꯆꯥ, ꯆꯤꯐ ꯃꯤꯅꯤꯁꯇꯔ ꯎꯅꯔꯨꯕ ꯊꯥꯗꯧ ꯃꯆꯥ ꯍꯥꯠꯂꯤ ꯅꯠꯇ꯭ꯔꯣ? ꯑꯃꯈꯛꯇ ꯅꯠꯇꯦꯀꯣ ꯍꯥꯠꯂꯤꯁꯦ꯫ ꯀꯌꯥꯅꯣ ꯍꯥꯠꯈꯤꯗꯣ? ꯑꯩ ꯀꯥꯎ ꯀꯥꯎꯔꯦ ꯀꯌꯥꯅꯣ꯫ ꯑꯩꯈꯣꯏ ꯑꯃ, ꯑꯩꯈꯣꯏ ꯅꯦꯈꯝ ꯖꯝꯍꯥꯎ ꯑꯃ ꯍꯥꯠꯈꯤꯕ꯫ ꯍꯥꯠꯂꯤꯀꯣ꯫ ꯊꯥꯗꯧꯅ ꯊꯥꯗꯧ ꯍꯥꯠꯂꯤ ꯅꯠꯇ꯭ꯔꯣ? ꯆꯞ ꯃꯥꯟꯅꯩꯀꯣ꯫ ꯊꯥꯗꯧꯅ ꯊꯥꯗꯧ ꯍꯥꯠꯂꯤ ꯃꯤꯟꯁ ꯀꯨꯀꯤꯅ ꯊꯥꯗꯧ ꯑꯗꯨꯝ ꯍꯥꯠꯂꯤ, ꯅꯠꯇ꯭ꯔꯥ? ꯊꯥꯗꯧ ꯃꯔꯛꯇꯁꯨ ꯑꯗꯨꯝ ꯍꯥꯠꯅꯩ ꯁꯤ ꯈꯪꯉꯤꯀꯣ꯫ ꯑꯗꯨꯅ ꯀꯨꯀꯤꯒꯤ ꯑꯥꯏꯗꯤꯌꯥ ꯄꯥꯝꯖꯕ ꯊꯥꯗꯧꯁꯤꯡꯅ, ꯍꯣꯏ, ꯃꯥꯅꯤ꯫ ꯀꯨꯀꯤꯒꯤ ꯑꯥꯏꯗꯤꯌꯥ ꯄꯥꯝꯖꯗꯕ ꯊꯥꯗꯧꯕꯨ ꯍꯥꯠꯂꯦ ꯍꯥꯏꯕ ꯇꯥꯔꯦ꯫ ꯍꯥꯠꯂꯤꯀꯣ꯫ ꯑꯗꯒꯤꯗꯤ then ꯁꯤꯒꯤ ꯑꯦꯝꯕꯨꯁꯀꯤ ꯃꯑꯣꯡ ꯑꯩꯈꯣꯏ ꯈꯪꯉꯤ꯫ ꯂꯝ ꯂꯥꯞꯅ ꯂꯥꯛꯑꯒ ꯍꯦꯛꯇ ꯀꯥꯞꯁꯤꯟꯕ ꯅꯠꯇꯦ, ꯅꯠꯇ꯭ꯔꯥ? ꯐꯖꯅ ꯉꯥꯏꯔꯒ ꯁꯣꯏꯗ꯭ꯔꯦ, ꯆꯠꯈ꯭ꯔꯦ ꯍꯥꯏꯕꯁꯤ ꯈꯪꯕꯅꯤ꯫ ꯑꯗꯨꯒ ꯅꯣꯡꯃꯩ ꯃꯔꯨꯗꯨ ꯀꯌꯥꯅꯣ ꯀꯥꯞꯄꯤꯗꯣ? 15 ꯃꯊꯛꯇ ꯄꯥꯜꯂꯤ ꯅꯠꯇ꯭ꯔꯣꯕ? 15 ꯔꯥꯎꯟ ꯀꯥꯞꯄꯤ ꯅꯠꯇ꯭ꯔꯣ? ꯄꯥꯜꯂꯤ ꯅꯠꯇ꯭ꯔꯕ? ꯍꯥꯠꯂꯒꯦꯅ ꯒꯥꯔꯤꯗꯨꯗ ꯍꯥꯠꯂꯤ ꯅꯠꯇ꯭ꯔꯣ? ꯑꯗꯒꯤ ꯃꯣꯏ ꯂꯧꯊꯣꯛꯄꯤꯔꯝꯕ ꯌꯥꯏ, ꯑꯃ ꯇꯧꯕꯤꯔꯝꯕ ꯌꯥꯏ, ꯃꯣꯏ ꯃꯁꯦꯟꯅꯤ ꯍꯥꯏꯔꯒꯗꯤ, ꯅꯠꯇ꯭ꯔꯥ? ꯌꯦꯁ꯫ ꯑꯗꯣ ꯍꯨꯟꯗꯣꯛꯑ ꯊꯅꯝꯃꯤꯗꯨ ꯎꯗ꯭ꯔꯣ? ꯑꯗꯨꯒ then ꯆꯔꯆꯅꯤ ꯊꯥꯔꯤꯅꯤ ꯃꯤ ꯃꯃꯥꯡꯗꯨꯗ꯫ ꯂꯥꯛꯄꯩ ꯃꯃꯥꯡꯗꯨꯗ ꯎꯔꯤ ꯅꯠꯇ꯭ꯔꯣ? ꯒꯥꯔꯤꯗꯨ ꯆꯔꯆꯅꯤ ꯊꯥꯔꯤꯅꯦ꯫ ꯑꯗꯨꯅ ꯁꯤꯗꯤ ꯃꯣꯏꯅ ꯀꯃꯥꯏꯅ ꯇꯧꯒꯦꯕꯨ, ꯃꯅꯤꯄꯨꯔꯁꯤꯗ ꯑꯩꯈꯣꯏꯒꯤ ꯏꯔꯥꯡ ꯊꯣꯛꯍꯟꯅꯅꯕꯒꯤ ꯄꯣꯠ ꯑꯃ ꯑꯗꯨꯝ ꯁꯤꯟꯕꯅꯤ꯫ ꯍꯧꯖꯤꯛ ꯍꯥꯏꯔꯦ, ꯁꯤ ꯊꯣꯛꯈ꯭ꯔ ꯃꯇꯨꯡꯗ ꯍꯧꯖꯤꯛ ꯑꯃꯨꯛ ꯀꯔꯤ ꯍꯥꯏꯔꯦ? ꯃꯅꯤꯄꯨꯔꯁꯤ ꯑꯍꯨꯝ ꯊꯣꯛꯅ ꯌꯦꯟꯅꯕꯤꯔꯣꯅ ꯍꯥꯏꯀꯣ꯫ ꯅꯥꯒꯥꯒꯤ ꯑꯃ, ꯃꯩꯇꯩꯒꯤ ꯑꯃ, ꯀꯨꯀꯤꯒꯤ ꯑꯃ꯫ ꯑꯄꯪꯕꯒꯤ ꯋꯥꯈꯜꯁꯤ ꯌꯥꯝ ꯂꯩꯌꯦꯕ ꯃꯣꯏꯗ, ꯑꯄꯪꯕ ꯑꯃ꯫ ꯍꯧꯖꯤꯛ ꯀꯃꯥꯏꯅ ꯇꯧꯒꯦꯕꯨ, ꯀꯨꯀꯤ ꯀꯥꯏ ꯆꯠꯇꯣꯏꯅꯣ ꯑꯝꯇ ꯍꯥꯏꯌꯨ꯫ ꯅꯥꯒꯥ ꯀꯥꯏ ꯆꯠꯇꯣꯏꯅꯣ ꯑꯝꯇ ꯍꯥꯏꯌꯨ꯫ ꯃꯩꯇꯩ ꯀꯥꯏ ꯆꯠꯇꯣꯏꯅꯣ ꯑꯝꯇ ꯍꯥꯏꯌꯣ꯫ ꯑꯍꯨꯝꯁꯦ꯫ ꯍꯥꯏꯗꯤ ꯅꯥꯒꯥ ꯍꯥꯏꯁꯦ ꯀꯩꯗꯧꯒꯦꯕꯨ, ꯁꯦꯅꯥꯄꯇꯤꯗ ꯇꯥꯕ ꯅꯥꯒꯥ ꯈꯛ ꯅꯠꯇꯦ꯫ ꯆꯥꯟꯗꯦꯜꯗ ꯇꯥꯔꯤ꯫ ꯅꯠꯇ꯭ꯔꯥ? ꯀꯨꯀꯤ ꯍꯥꯏꯁꯦ ꯀꯩꯗꯧꯒꯦꯕꯨ, ꯆꯨꯔꯆꯥꯟꯄꯨꯔꯗ ꯇꯥꯕ ꯈꯛꯇ ꯅꯠꯇꯦꯕꯀꯣ꯫ ꯅꯠꯇ꯭ꯔꯥ? ꯀꯥꯡꯄꯣꯛꯄꯤꯗꯁꯨ ꯇꯥꯏ꯫ ꯅꯠꯇ꯭ꯔꯥ? ꯀꯥꯡꯄꯣꯛꯄꯤ ꯀꯥꯡꯕꯨ ꯀꯥꯏ ꯆꯠꯇꯣꯔꯤꯒꯦꯕ? ꯔꯥꯏꯠ꯫ ꯆꯠꯇꯣꯔꯤꯒꯦꯕ? ꯑꯗꯩꯗ ꯎꯈ꯭ꯔꯨꯜꯗ ꯇꯥꯔꯤꯁꯤꯅ ꯀꯥꯏ ꯆꯠꯇꯣꯔꯤꯒꯦꯕ? ꯁꯤ ꯃꯌꯥꯝꯁꯤꯒꯤ ꯋꯥꯈꯜꯁꯦ ꯀꯔꯤꯝ ꯈꯟꯗꯕ, ꯀꯣꯛ ꯌꯥꯎꯗꯕꯒꯤ ꯄꯣꯠ ꯑꯃꯈꯛ ꯇꯧꯔꯒ ꯃꯅꯤꯄꯨꯔꯗ ꯏꯔꯥꯡ ꯊꯣꯛꯍꯟꯅꯕ ꯁꯤꯟꯕ ꯀꯣ꯫ ꯑꯗꯨꯒ then Manipur ꯂꯩꯉꯥꯛꯅ ꯅꯣꯡꯃ ꯅꯣꯡꯃꯒꯤ ꯁꯨꯝ ꯄꯪꯊꯔꯛꯄ, ꯁꯨꯝ ꯄꯪꯊꯔꯛꯄ, ꯁꯨꯝ ꯄꯪꯕꯗ ꯀꯩꯗꯧꯒꯦ, ꯕꯪ ꯁꯨꯝ ꯆꯨꯁꯜꯂꯛꯄ ꯋꯥꯅꯤꯗ ꯁꯨꯝ ꯀꯣ꯫ ꯁꯤꯡꯉꯛꯀꯗꯕ ꯅꯤꯡꯉꯤ ꯁꯨꯡꯁꯤꯡ ꯁꯤꯡꯗꯕ, ꯁꯤꯡꯉꯛꯀꯗꯕ ꯅꯤꯡꯉꯤ ꯁꯤꯡꯉꯛꯇꯕ ꯀꯣ꯫ ꯑꯩꯗꯤ ꯃꯁꯤꯒꯤ ꯃꯇꯥꯡꯗ ꯑꯩꯅ ꯍꯥꯏꯅꯤꯡꯕ ꯈꯤꯇꯪꯗꯤ ꯂꯩ ꯀꯣ꯫ ꯑꯩꯈꯣꯏꯒꯤ DGPꯁꯤ ꯃꯇꯤꯛ ꯆꯥꯗ꯭ꯔꯕ꯭ꯔꯥ? ꯅꯝꯕꯔ 1꯫ ꯅꯝꯕꯔ 2, ꯑꯩꯈꯣꯏꯒꯤ ꯁꯦꯀ꯭ꯌꯨꯔꯤꯇꯤ ꯑꯦꯗꯚꯥꯏꯖꯔꯁꯤ ꯇꯣꯂꯣꯞ ꯈꯔ ꯍꯦꯟꯅ ꯄꯤꯁꯜꯂ ꯐꯒꯗ꯭ꯔꯥ? ꯅꯝꯕꯔ 2, ꯑꯩ ꯍꯥꯏꯅꯤꯡꯉꯤꯁꯤꯀꯣ꯫ ꯅꯝꯕꯔ 3, ꯑꯩꯈꯣꯏꯒꯤ IRB ꯃꯌꯥꯝ ꯀꯥꯏ ꯆꯠꯈ꯭ꯔꯦ ꯀꯣ? IRBꯁꯦ ꯀꯌꯥꯅꯣ? ꯕꯇꯥꯂꯤꯌꯟ ꯑꯅꯤ ꯂꯧꯈꯤꯕꯅꯤ, 10 ꯑꯃꯒ 12 ꯑꯃꯒ ꯂꯧꯈꯤꯕꯅꯤ꯫ ꯑꯩꯅ ꯁꯨꯝ ꯄꯥꯎ ꯇꯥꯕꯗ ꯊꯕꯛ ꯑꯝꯇ ꯂꯩꯇꯦꯌꯦ, ꯑꯝꯇ ꯄꯤꯗꯦꯌꯦ꯫ ꯑꯗꯨꯝ ꯆꯥꯔꯒ ꯊꯛꯑꯒ ꯑꯗꯨꯝ ꯑꯗꯥꯏꯗ ꯕꯇꯥꯂꯤꯌꯟꯗ ꯑꯗꯨꯝ ꯂꯩꯍꯜꯂꯦꯌꯦ, ꯀꯔꯤꯝ ꯇꯧꯍꯟꯗꯦꯌꯦ ꯃꯣꯏꯗ ꯀꯣ, ꯇꯧꯍꯟꯗꯦ ꯍꯥꯏ꯫ ꯀꯩꯗꯧꯒꯦ? ꯊꯥꯕ ꯀꯩꯗꯧꯒꯦ? ꯌꯥꯝ ꯅꯛꯄ ꯄꯣꯠꯅꯦ ꯑꯁꯦ, ꯈꯣꯡꯅ ꯆꯪꯉꯁꯨ ꯌꯥꯕ ꯄꯣꯠ ꯅꯠꯇ꯭ꯔꯣ? ꯊꯥꯖꯤꯟꯕ ꯀꯩꯗꯧꯒꯦ ꯁꯤꯅꯤ꯫ ꯀꯔꯤꯒꯤ ꯊꯥꯖꯤꯟꯗ꯭ꯔꯤꯅꯣ ꯁꯤꯅꯤ꯫ ꯀꯨꯀꯤꯒꯤ ꯑꯦꯔꯤꯌꯥꯗ ꯃꯩꯇꯩ ꯆꯪ ꯌꯥꯗꯦ ꯍꯥꯏꯔꯣ? IRB ꯆꯪ ꯌꯥꯗꯦ ꯍꯥꯏꯔꯣ? ꯑꯗꯨ ꯀꯅꯥꯅ ꯍꯥꯏꯔꯤꯅꯣ? ꯑꯗꯨꯒꯤ ꯃꯜꯂꯕ ꯊꯤꯑꯣꯔꯤꯗꯣ ꯑꯩꯈꯣꯏꯅ ꯑꯥꯔꯃꯤꯗ ꯁꯨꯝ ꯇꯥꯡ ꯂꯩꯔꯕ, ꯑꯁꯥꯝ ꯔꯥꯏꯐꯜꯗ ꯁꯨꯝ ꯇꯥꯡ ꯂꯩꯇꯥꯔꯒꯗꯤ ꯁꯨꯃꯥꯏꯅ ꯇꯧꯅ ꯁꯤꯒꯨꯝꯕ ꯏꯔꯥꯡꯁꯦ ꯉꯥꯏꯍꯥꯛ ꯂꯩꯇꯅ ꯊꯣꯛꯀꯅꯦꯕꯀꯣ꯫ ꯁꯤ ꯑꯃ꯫ ꯑꯀꯣꯟꯕꯒꯤ ꯑꯃꯈꯛꯇꯪꯒ ꯍꯧꯖꯤꯛ ꯃꯌꯥꯝ ꯈꯪꯕꯤꯔꯦ꯫ ꯑꯩꯈꯣꯏꯒꯤ ꯑꯆꯧꯕ ꯅꯨꯡꯉꯥꯏꯇꯕ ꯑꯃ ꯊꯣꯛꯑꯦ, ꯏꯔꯥꯡ ꯑꯃ ꯑꯩꯈꯣꯏ ꯁꯤꯗ ꯂꯩꯔꯦ꯫ ꯑꯗꯨꯅ ꯀꯅꯥꯒꯨꯝꯕ ꯑꯩꯈꯣꯏꯒꯤ ꯅꯥꯒꯥꯁꯤꯡꯒꯤ ꯃꯔꯛꯇ ꯑꯣꯏꯒꯦꯔꯥ, ꯃꯩꯇꯩꯗꯒꯤ ꯑꯣꯏꯒꯦꯔꯥ, ꯀꯅꯥꯅꯣ ꯈꯔꯅ ꯃꯁꯤ ꯇꯉꯥꯏ ꯐꯗꯅ ꯂꯣꯒꯤ ꯊꯕꯛꯁꯨ ꯇꯧꯕ ꯌꯥꯗꯦꯗꯅ꯫ ꯑꯗꯨꯅ ꯍꯥꯏ ꯀꯣꯔꯠ ꯑꯣꯐ ꯃꯅꯤꯄꯨꯔꯗ, ꯍꯥꯏ ꯀꯣꯔꯠ ꯑꯣꯐ ꯃꯅꯤꯄꯨꯔꯁꯤꯗꯕꯀꯣ, ꯃꯁꯤꯗ ꯑꯩꯈꯣꯏꯒꯤ ꯍꯦꯕꯁ ꯀꯣꯔꯄꯁ ꯑꯃꯈꯛꯇꯪ ꯊꯥꯕꯤꯕ ꯌꯥꯕ꯭ꯔꯥ? ꯍꯥꯏꯗꯤ ꯃꯤ ꯃꯥꯡꯈ꯭ꯔꯦ, ꯁꯤ ꯈꯪꯗ꯭ꯔꯦ꯫ ꯃꯥꯒꯤ ꯅꯨꯄꯤꯒꯤ ꯃꯃꯥꯡꯗ ꯐꯥꯔꯤꯅꯤ, ꯃꯆꯥꯒꯤ ꯃꯃꯥꯡꯗ ꯐꯥꯈ꯭ꯔꯤꯅꯤ, ꯃꯄꯥꯗꯨꯒ ꯄꯨꯟꯅ ꯂꯥꯛꯃꯤꯟꯅꯕꯅꯤ, ꯑꯗ ꯐꯥꯍꯧꯔꯕ ꯄꯣꯠ ꯑꯃꯅꯦꯕꯀꯣ꯫ ꯑꯗꯨꯒ ꯐꯥꯗꯦ ꯍꯥꯏꯔꯛꯏꯅꯦꯕ, ꯅꯠꯇ꯭ꯔꯥ? ꯑꯗꯨꯗꯤ ꯀꯣꯔꯠꯁꯤꯅ ꯀꯃꯥꯏꯅ ꯇꯧꯋꯤ? ꯍꯥꯏ ꯀꯣꯔꯠꯇ ꯊꯥꯔꯒ ꯍꯥꯏ ꯀꯣꯔꯠꯅ ꯃꯗꯨꯒꯤ ꯆꯞ ꯆꯥꯕ ꯊꯕꯛꯇꯨ ꯃꯥꯏ ꯇꯧꯖꯔꯛꯀꯅꯦꯅ ꯈꯜꯂꯦꯕꯀꯣ꯫ ꯑꯗꯨꯅ ꯍꯦꯕꯁ ꯀꯣꯔꯄꯁ ꯑꯃꯈꯛꯇꯪ ꯏꯟꯁꯤꯟꯕ ꯌꯥꯕ꯭ꯔꯥ? ꯍꯥꯏ ꯀꯣꯔꯠꯇ ꯍꯧꯖꯤꯛꯃꯛ ꯀꯣ, ꯍꯌꯦꯡꯃꯛ ꯏꯟꯁꯤꯟꯕ ꯌꯥꯕ꯭ꯔꯥ? ꯀꯩꯗꯧꯒꯦ ꯍꯥꯏꯅ ꯅꯠꯇ꯭ꯔꯥ? ꯃꯥꯅ ꯅꯣꯇꯤꯁ ꯏꯁꯨ ꯇꯧꯅꯤ, ꯌꯥꯝ ꯇꯦꯟꯅ ꯇꯧꯅꯤ, ꯄꯨꯡ 24ꯒꯤ ꯃꯅꯨꯡꯗ ꯄꯨꯊꯣꯛ ꯍꯥꯏꯔꯛꯀꯅꯤ, ꯑꯃ ꯇꯧ ꯍꯥꯏꯔꯛꯀꯅꯤ, ꯃꯌꯥꯝ ꯑꯃ ꯇꯧꯔꯛꯀꯅꯤ꯫ ꯑꯗꯩ then police ꯃꯣꯏꯅ ꯍꯥꯏꯗꯦꯗꯅ, ꯌꯥꯗꯦꯗꯅ, IRB ꯊꯥꯎ ꯍꯥꯏꯔꯛꯀꯅꯤ, ꯀꯃꯥꯟꯗꯣ ꯊꯥꯖꯤꯜꯂꯨ ꯍꯥꯏꯔꯛꯑꯗꯤ ꯀꯃꯥꯏꯅ ꯇꯧꯅꯤ? ꯃꯣꯏ ꯊꯥꯖꯤꯟꯗꯕ ꯉꯝꯒꯗ꯭ꯔꯥ? ꯑꯗꯨꯅ ꯑꯩꯈꯣꯏ ꯍꯥꯏ ꯀꯣꯔꯠꯀꯤ ꯃꯇꯦꯡꯁꯨ ꯑꯝꯇꯪ ꯂꯧꯁꯤꯔꯥ? ꯑꯩ ꯁꯨꯃꯥꯏꯅ ꯇꯧꯅ ꯊꯝꯖꯒꯦ꯫ ꯑꯣꯀꯦ, ꯀꯣꯔꯠꯀꯤ ꯃꯇꯦꯡ ꯂꯧꯕ ꯌꯥꯝꯅ ꯇꯉꯥꯏ ꯐꯗꯅ꯫